electrochemistry haragadi karibu khangna amotona branch of chemistry ko which studies about the interconversion of electrical energy to chemical energy ko electrical energy dagina kanada chemical energy da yare ko interconversion means electrical energy dagi chemical energy da one ba ma natragana chemical energy dagi amo electrical energy da one ba ma sigi interconversion gi marma nainariba branch of chemistry du kai kauni electrochemistry kaune ko sida electrolytic cell galvanic cell haiba am laigani ko hujiki electrolytic cell siga galvanic cell anisi punchilaga electrochemical cell tagane electrochemical cell ko sima kai sina te question da hang exam da hang toide so aduna first the electrochemical cell hai kai no yenga first the electrochemical cell hairagadi types of yes sorry electrolytic cell haigadam ko aise electrolytic cell so electrolytic cell hairagadi types of electrochemical cell ko in which electrical energy se kanada ondoiba chemical energy da convert togiba poto adubuni ko electrolytic cell haije means aisida samna isilage ko electrical energy converted into Canada chemical energy da convert tawdoineba electrolytic cell haragadi aduga amu galvanic cell haragana sigi reverse galvanic cell haragadi chemical energy dagi converted into electrical energy Xian Sinjilo loira kan loira hero Nation. loira ko first the sagi electrolytic cell zero next setting the electrolytic cell haragadi ino zikri haigi electrical energy dagi Canada chemical energy da on bayarne adu oiba taragadi nangsigi electrolytic cell sida input sida kana hapchil input sida kana oigani input sida nangna oidoji electrical energy oinebo ko aduga output sida na kana oigani output sida na chemical energy oina fangane ko aduga sigi poche electrolytic cell se karamba process oigani haragadi non spontaneous redox reaction oiganeba non spontaneous redox non spontaneous haragadi kari hai masa mathanda
ꯊꯣꯛꯇꯕ ꯄꯣꯠꯇꯣ ꯃꯁꯥ ꯃꯊꯟꯇ ꯊꯣꯛꯇꯕ ꯍꯥꯏꯕꯒꯤ ꯃꯔꯝ ꯀꯩꯒꯤꯅꯣ ꯅꯪ ꯁꯤꯒꯤ ꯔꯤꯑꯦꯛꯁꯟꯁꯦ electrolytic ꯁꯦꯜꯁꯤꯗ ꯇꯧꯔꯤꯕ ꯔꯤꯑꯦꯛꯁꯟꯗꯣ ꯅꯪ ꯁꯤꯒꯤ input energy means electrical energy ꯁꯤ ꯄꯤꯁꯤꯟꯗ꯭ꯔꯒꯗꯤ ꯅꯪ ꯃꯅꯨꯡꯒꯤ ꯊꯣꯛꯏꯕ ꯔꯦꯗꯣꯛꯁ ꯔꯤꯑꯦꯛꯁꯟꯗꯣ ꯊꯣꯛꯑꯦꯕꯀꯣ ꯑꯗꯨꯅꯅꯦ ꯃꯥꯁꯦ non spontaneous redox reaction 하이지. 그리고 non spontaneous redox reaction occur. 야나브라 또르칸 로이리 하로. 그리고 next the setup of electrolytic cell. Electrolytic cell is setup. Electrolytic cell 시기 setup. 시기 cell spelling제 와우리 ꯈꯪꯕ ꯉꯥꯝꯅ ꯀꯃꯥꯏꯅ 이ꯔꯛꯀꯅꯤ ꯈꯪꯕ꯭ꯔꯥ ꯁꯤ 이ꯔꯛꯀꯅꯤꯀꯣ ꯁꯤ 이ꯔꯗꯤ 야 ꯐꯤꯕꯝ ꯇꯥꯏꯕ ꯇꯥꯗꯕ ꯌꯦꯡꯉꯨ electrolytic cellꯒꯤ setup ꯌꯦꯡꯉꯨꯀꯣ ꯁꯤꯒꯤ electrolytic cellꯁꯦ ꯑꯩꯈꯣꯏꯅ setup ꯇꯧꯒꯦ ꯍꯥꯏꯔꯒꯗꯤ ꯐꯥꯔꯁꯇ ꯅꯪ electrolyte ꯑꯃ ꯗꯔꯀꯥꯔ ꯑꯣꯏꯌꯦꯕ ꯀꯣ electrolyte ꯁꯤ ꯀꯔꯤ ꯑꯣꯏꯒꯗꯕ liquid ꯑꯣꯏꯒꯗꯕ solid ꯑꯣꯏꯕ ꯌꯥꯗꯦꯀꯣ gas ꯑꯣꯏꯕ ꯌꯥꯗꯦ electrolyte ꯁꯤ liquid ꯑꯣꯏꯒꯗꯕ ꯁꯤꯗ fill ꯇꯧꯔꯦ electrolyte ꯁꯤ ꯌꯥꯔꯦꯀꯣ electrolyte ꯁꯤ AB ꯍꯥꯏꯔ ꯂꯧꯔꯒꯦ 시기 electrolyte 시기 electrolyte ꯀꯔꯤ ꯑꯣꯏꯅꯤ liquid ꯑꯣꯏꯅꯤ ꯍꯥꯏꯕꯅꯤꯀꯣ ꯑꯗꯨ electrolyte ꯀꯔꯤꯒꯤ ꯐꯣꯔꯝꯗ ꯑꯃꯨꯛ dissociate electrolyte ꯍꯥꯏꯔꯒꯗꯤ ꯑꯩꯈꯣꯏꯅ ꯀꯔꯤ ꯈꯪꯅꯩ ironꯒꯤ ꯐꯣꯔꯝꯗ ionize ꯇꯧꯕ ꯅꯠꯇ꯭ꯔ dissociate ꯇꯧꯕ ꯉꯝꯕ ꯀꯥꯡꯕꯨꯗꯨꯅꯦꯕ means A ꯒ B ꯒꯒꯤ ꯃꯔꯛꯇ ꯀꯩ ꯂꯩ ionic bond ꯂꯩꯌꯦꯕ ꯌꯥꯔꯦꯀꯣ ꯁꯤꯒꯤ electrolyte ꯑꯃ ꯆꯪꯒꯅꯤ ꯑꯗꯨꯒ ꯁꯤꯗ electrode ꯑꯃ ꯁꯤꯖꯤꯟꯅꯒꯅꯤꯀꯣ electrode ꯑꯅꯤ electrode ꯑꯃ ꯁꯤꯗ electrode ꯑꯃ ꯌꯥꯅꯤꯀꯣ 시기 electrodeꯁꯦ ꯍꯧꯖꯤꯛ 시기 electrodeꯁꯤꯗꯤ ꯑꯣꯏꯅꯤꯡꯕ ꯑꯣꯏ ꯌꯥꯏꯀꯣ ꯑꯗꯨꯕꯨ ꯁꯤꯒꯤ ꯀꯦꯁꯁꯤꯒꯤ ꯑꯍꯥꯟꯕꯒꯤ ꯑꯣꯏꯅ ꯑꯩ platinum ꯂꯧꯒꯦ 시주 platinum ꯂꯧꯒꯦꯀꯣ electrode ꯑꯅꯤꯃꯛ platinum ꯂꯧꯕꯒꯤ ꯃꯔꯝ ꯀꯔꯤꯒꯤꯅꯣ ꯍꯪꯉꯒꯗꯤꯀꯣ platinum electrodeꯁꯦ inert electronꯅꯦꯕ inert electron means 시기 platinumꯁꯦ ꯅꯪ 시기 electrolyteꯁꯤꯗ ꯍꯥꯞꯆꯤꯜꯂꯒꯁꯨ electrolyte effect ꯂꯩꯔꯣꯏꯕ means 시기 platinumꯁꯦ reaction ꯊꯣꯛꯄꯗ ꯌꯥꯎꯗꯦ ꯍꯥꯏꯕ ꯌꯥꯔꯦꯀꯣ ꯑꯗꯨꯒ 시기 electrode ꯑꯅꯤꯁꯦ ꯕꯦꯇ꯭ꯔꯤꯗ ꯁꯝꯖꯤꯜꯂꯨ ꯁꯣꯝꯅ ꯅꯦꯒꯦꯇꯤꯚ ꯇꯥꯔꯃꯤꯅꯦꯜ ꯌꯦꯛꯄ ꯃꯇꯝꯗꯀꯣ ꯅꯦꯒꯦꯇꯤꯚ ꯇꯥꯔꯃꯤꯅꯦꯜꯁꯤꯅ ꯈꯤꯇꯪ ꯇꯦꯜꯂꯞꯅ ꯌꯦꯡꯉꯨꯀꯣ ꯑꯗꯨꯒ ꯄꯣꯖꯤꯇꯤꯚ ꯇꯥꯔꯃꯤꯅꯦꯜꯁꯤꯅ ꯁꯥꯡꯅ ꯌꯦꯡꯉꯨ ꯅꯪꯅ ꯑꯗꯨꯗ ꯏꯔꯝꯗꯕ ꯇꯥꯔꯒꯁꯨ ꯑꯣꯖꯥꯗꯨꯅ ꯀꯔꯤ ꯈꯪꯅꯤ ꯁꯣꯝꯁꯤꯅ ꯄꯣꯖꯤꯇꯤꯚꯅꯤ ꯈꯪꯒꯅꯦꯕ ꯅꯪꯅ ꯁꯥꯡꯅ ꯌꯦꯡꯕ ꯇꯥꯔꯒꯗꯤ ꯑꯗꯨꯒ ꯁꯣꯝꯁꯤꯅ ꯀꯅꯥ ꯅꯦꯒꯦꯇꯤꯚꯅꯤ ꯈꯪꯒꯅꯦꯕ ꯌꯥꯔꯦꯀꯣ ꯑꯗꯨꯒ ꯉꯁꯥꯏ ꯀꯔꯤ ꯍꯥꯏꯒꯦ electrolyte ꯑꯣꯏꯔꯝꯃꯤꯅ सिगी लेफ्ट साइड लेबा पोची कनानो केटायन बी ने कइनो एनायन ए प्लस हाइबमगा ए मा बी माइनस हाइबमगा आयनाइज तोरनी यानी को अदु होइबा तारगदि खल्लो कोइना करी खले करी खंगे लाइक चार्ज रिपेल हाइबने अनलाइक चार्ज कई हाइ एट्रेक हाइ हाइ को अदु होइबा तारगे सी बी सी कई चार्ज पिरुजी बी सी नेगेटिव चार्ज ने को बी सी नेगेटिव चार्ज होइबा तारगदि मासी कादोम साइड ता मूव तोरनी positive end the move tawne means sigi b si kaida move tawni sigi electrode sida positive electrode sida move tawbine aduga e sina plus side plus pubanina ma sina kaida deposit tawni sida e minus ki terminal sida move tawne
ꯑꯩ ꯑꯃꯨꯛꯀ ꯍꯜꯂꯛꯀꯦꯀꯣ ꯐꯥꯔꯁꯇ ꯁꯤꯒꯤ ꯁꯦꯠꯑꯞꯇ ꯅꯪ electrolyte ꯑꯃ ꯂꯧꯔꯣ ꯌꯥꯔꯦꯀꯣ AB ꯍꯥꯏꯕ ꯑꯩꯒꯤ ꯀꯦꯁ electrolyte ꯑꯃ ꯂꯧꯔꯦ then ꯅꯪ electrode ꯑꯅꯤ ꯊꯤꯟꯖꯤꯜꯂꯦ ꯌꯥꯔꯦꯀꯣ electrode ꯑꯅꯤꯃꯛ ꯀꯅꯥ ꯑꯣꯏ platinum ꯂꯧꯕꯒꯤ ꯃꯔꯝꯗꯤ platinumꯁꯤ inert electrode ꯅꯦꯕꯀꯣ means reactionꯗ part ꯌꯥꯎꯗꯦꯕ ꯃꯣꯏꯒꯤ reaction ꯊꯣꯛꯄꯗ ꯃꯣꯏꯁꯤ ꯌꯥꯎꯁꯤꯟꯗꯦ ꯍꯥꯏꯕꯀꯣ ꯑꯗꯨꯒ ꯁꯤꯒꯤ electrodeꯁꯤꯅ ꯀꯔꯤ ꯕꯦꯇ꯭ꯔꯤꯒꯤ ꯊ꯭ꯔꯨꯗ ꯀꯅꯦꯛ ꯇꯧꯔꯦꯀꯣ ꯁꯣꯝꯅ ꯅꯦꯒꯦꯇꯤꯚ ꯀꯧꯔꯦ ꯁꯣꯝꯅ ꯄꯣꯖꯤꯇꯤꯚ ꯌꯥꯔꯦꯀꯣ ꯑꯗꯨ ꯑꯣꯏꯕ ꯇꯥꯔꯒꯗꯤ ꯑꯩꯈꯣꯏꯅ ꯀꯔꯤ ꯈꯪꯉꯤ ꯂꯥꯏꯛ ꯆꯥꯔꯖ ꯔꯤꯄꯦꯜ ꯍꯥꯏ ꯑꯟꯂꯥꯏꯛ ꯆꯥꯔꯖ ꯑꯦꯇ꯭ꯔꯦꯛ ꯍꯥꯏꯕꯅꯤ ꯕꯤꯁꯤ ꯅꯦꯒꯦꯇꯤꯚ ꯆꯥꯔꯖ ꯄꯨꯕꯅꯤꯅ ꯀꯗꯣꯝꯗ ꯃꯨꯚ ꯇꯧꯔꯅꯤ ꯄꯣꯖꯤꯇꯤꯚ ꯆꯥꯔꯖ ꯁꯣꯝꯗ ꯃꯨꯚ ꯇꯧꯔꯅꯤ ꯃꯤꯟꯁ ꯁꯤꯒꯤ electrode ꯑꯁꯤꯗ ꯁꯤꯒꯤ ꯑꯦꯁꯤꯅ ꯀꯔꯣꯝꯗ ꯃꯨꯚ ꯇꯧꯔꯅꯤ ꯅꯦꯒꯦꯇꯤꯚ ꯑꯦꯟ ꯃꯤꯟꯁ ꯁꯤꯒꯤ ꯁꯣꯝꯗ ꯃꯨꯚ ꯇꯧꯒꯅꯦꯕꯀꯣ ꯑꯗꯨ ꯑꯩꯅ ꯍꯧꯖꯤꯛ ꯍꯥꯏꯔꯤꯕꯁꯤꯡꯗꯣ ꯏꯁꯤꯜꯂꯣ ꯂꯣꯏꯔꯀꯥꯟꯗ ꯂꯣꯏꯔꯦ ꯍꯥꯏꯔꯛꯎꯀꯣ ꯌꯥꯅꯕ꯭ꯔꯥ Yani sir. ꯑꯇꯩꯗꯤ ꯅꯦꯛꯁꯇ ꯅꯣꯏꯅ ꯀꯟꯐ꯭ꯌꯨꯁ ꯌꯥꯝ ꯆꯠꯄ ꯑꯃ ꯍꯥꯏꯔꯛꯀꯦꯀꯣ ꯃꯣꯜꯇꯟ ꯍꯥꯏꯕ ꯑꯃꯒ ꯑꯦꯀꯣꯁ ꯍꯥꯏꯕꯁꯤꯒ ꯀꯟꯐ꯭ꯌꯨꯁ ꯌꯥꯝ ꯆꯠꯄꯅꯦꯀꯣ ꯑꯅꯤꯃꯛꯄ ꯀꯔꯤꯅꯣ ꯍꯪꯉꯒꯗꯤ ꯂꯤꯀ꯭ꯋꯤꯠ ꯐꯣꯝ ꯉꯥꯛꯇꯅꯤ ꯑꯩ ꯈꯦꯠꯅꯕꯗꯣ ꯍꯥꯏꯔꯛꯀꯦꯀꯣ ꯁꯣꯗꯤꯌꯝ ꯀ꯭ꯂꯣꯔꯥꯏꯗ ꯃꯣꯜꯇꯟ ꯍꯥꯏꯕꯒ sodium chloride in molten state ꯍꯥꯏꯕꯒ ꯀꯣ sodium chloride in aqueous state ꯍꯥꯏꯕꯒ aqueous ꯍꯥꯏꯕ ꯀꯔꯤꯗ ꯈꯦꯠꯅꯒꯦ ꯍꯥꯏꯁꯦ ꯁꯄꯣꯁ ꯅꯪ ꯁꯤꯒꯤ sodium chloride ꯁꯤ ꯂꯧꯔꯦ ꯌꯥꯔꯦꯀꯣ sodium chloride ꯊꯨꯝ ꯍꯥꯏ ꯈꯟꯒꯦꯕ ꯀꯩ ꯈꯟꯒꯦ ꯅꯪ ꯁꯤ sodium chloride ꯁꯤ ꯕꯤꯀꯔ ꯑꯃꯗ ꯂꯧꯔꯦꯕ ꯍꯧꯖꯤꯛ ꯅꯪꯅ ꯁꯤꯗ ꯏꯁꯤꯡ ꯍꯥꯞꯆꯤꯟꯕ ꯇꯥꯔꯕ ꯑꯗꯨ ꯑꯣꯏꯕ ꯇꯥꯔꯒꯗꯤ ꯀꯩ ꯀꯧꯔꯅꯤ sodium chloride aqueous ꯀꯧꯅꯦꯕ aqueous ꯃꯤꯟ ꯏꯁꯤꯡ ꯌꯥꯟꯁꯤꯟꯕ ꯍꯥꯏꯕ ꯀꯣ ꯑꯗꯨꯒ molten ꯍꯥꯏꯕ ꯇꯥꯔꯕ ꯑꯗꯨ ꯑꯣꯏꯕ ꯇꯥꯔꯒꯗꯤ ꯃꯨꯟꯅ ꯌꯦꯡꯉꯨꯀꯣ ꯁꯤꯗ sodium chloride ꯁꯤ molten ꯍꯥꯏꯅꯤ ꯁꯤ sodium chloride molten liquidꯇꯨꯅꯦꯕꯀꯣ sodium chloride molten sodium chloride molten ꯍꯥꯏꯈ꯭ꯔꯒꯗꯤ ꯅꯪ ꯁꯤꯗ ꯏꯁꯤꯡ ꯍꯥꯞꯆꯤꯟꯕ ꯌꯥꯗꯦꯀꯣ sodium chloride ꯇꯨ ꯂꯧꯔꯅꯤ ꯑꯗꯨꯒ ꯍꯥꯏ ꯇꯦꯝꯄꯔꯦꯆꯔꯗ ꯍꯤꯠ ꯇꯧꯒꯗꯕ ꯍꯥꯏ ꯇꯦꯝꯄꯔꯦꯆꯔ ꯍꯤꯠ ꯇꯧꯕ ꯃꯇꯝꯗ ꯃꯣꯏꯁꯤ ꯀꯩ ꯑꯣꯜꯂꯛꯀꯅꯤ ꯉꯁꯥꯏ ꯁꯣꯂꯤꯗꯇꯨꯗꯒꯤ ꯁꯧꯗꯣꯛꯂꯛꯀꯅꯦꯕ ꯃꯦꯜ ꯇꯧꯊꯣꯛꯂꯛꯀꯅꯦꯕꯀꯣ ꯂꯤꯀ꯭ꯋꯤꯠ ꯑꯣꯟꯊꯣꯛꯂꯛꯀꯅꯦꯕ ꯑꯗꯨꯒꯤ ꯃꯄꯥꯟꯗꯒꯤ ꯏꯝꯄ꯭ꯌꯨꯔꯤꯇꯤ ꯑꯝꯇ ꯌꯥꯎꯗꯕꯤꯗ ꯃꯁꯥꯃꯛꯁꯦ ꯍꯤꯠ ꯇꯧꯔꯒ ꯁꯧꯗꯣꯛꯂꯒ ꯏꯁꯤꯡ ꯑꯣꯏꯅ ꯍꯥꯏꯗꯤ ꯂꯤꯀ꯭ꯋꯤꯠ ꯑꯣꯏꯅ ꯐꯣꯔꯝ ꯇꯧꯔꯒꯗꯤ ꯑꯗꯨꯕꯨ ꯀꯩ ꯀꯧꯅꯤ ꯑꯩꯈꯣꯏꯅ ꯃꯣꯜꯇꯟ ꯁ꯭ꯇꯦꯠ ꯀꯧꯕꯅꯦꯕ ꯈꯪꯍꯧꯏꯀꯣ ꯑꯦꯀꯣꯁꯀ ꯃꯣꯜꯇꯟꯒ ꯈꯦꯠꯅꯕ ꯑꯗꯨꯅ ꯃꯣꯜꯇꯟ ꯍꯥꯏꯔꯒꯗꯤ ꯅꯪ ꯏꯝꯄ꯭ꯌꯨꯔꯤꯇꯤ ꯋꯥꯇꯔꯒꯨꯝꯕ ꯑꯝꯇ ꯑꯦꯗ ꯇꯧꯔꯔꯣꯏ ꯃꯁꯥꯃꯛꯇꯣ ꯍꯥꯏ ꯇꯦꯝꯄꯔꯦꯆꯔꯗ ꯍꯤꯠ ꯇꯧꯔꯒ ꯁꯧꯗꯣꯛꯍꯟꯕ ꯄꯣꯠꯇꯨꯕꯨ ꯀꯩ ꯀꯧꯅꯤ ꯃꯣꯜꯇꯟ ꯀꯧꯅꯦꯕ ꯑꯦꯀꯣꯁ ꯍꯥꯏꯔꯒꯅ ꯅꯪ ꯏꯁꯤꯡ ꯍꯥꯞꯆꯤꯟꯗꯣꯏꯕ ꯌꯥꯅꯔꯦꯀꯣ ꯁꯤꯒꯤ ꯏꯁꯤꯡꯁꯤ ꯏꯁꯀ꯭ꯔꯤꯟ ꯁꯣꯠ ꯂꯧꯒꯦꯗꯤ ꯐꯠ ꯂꯧꯔꯣ ꯑꯩ ꯃꯨꯠꯊꯠꯂꯒꯦ ꯁꯤꯒꯤ ꯃꯌꯥꯏꯗ ꯏꯁꯤꯜꯂꯤꯕ ꯄꯣꯠꯁꯦ ꯑꯗꯨꯅ ꯃꯣꯜꯇꯟ ꯍꯥꯏꯔꯛꯄ ꯃꯇꯝ ꯑꯦꯀꯣꯁ ꯍꯥꯏꯔꯛꯄ ꯃꯇꯝꯗ ꯀꯟꯐ꯭ꯌꯨꯁ ꯆꯠꯈꯤꯒꯅꯣꯕꯀꯣ ꯃꯨꯠꯊꯠꯂꯒꯦꯀꯣ ꯍꯧꯖꯤꯛꯁꯤꯗ ꯌꯦꯡꯉꯣ ꯑꯦꯠ ꯄꯣꯖꯤꯇꯤቭ ꯇꯥꯔꯃꯤꯅꯦꯜ ꯁꯤꯒꯤ ꯇꯥꯔꯃꯤꯅꯦꯜꯁꯤꯗꯀꯣ ꯑꯦꯠ ꯄꯣꯖꯤꯇꯤꯚ ꯇꯥꯔꯃꯤꯅꯦꯜ ꯄꯣꯖꯤꯇꯤꯚ ꯇꯥꯔꯃꯤꯅꯦꯜꯁꯤꯗꯀꯣ ꯀꯅꯥ ꯃꯨꯚ ꯇꯧꯏ ꯁꯤꯒꯤ ꯕꯤ ꯃꯥꯏꯅꯁ ꯁꯤꯅꯦꯕ ꯄꯣꯖꯤꯇꯤꯚ ꯇꯥꯔꯃꯤꯅꯦꯜꯗ ꯃꯨꯚ ꯇꯧꯔꯤꯁꯤ
ꯑꯗꯨꯅ b minus ꯏꯕꯤꯔꯣ ꯌꯥꯔꯦꯀꯣ ꯁꯤꯒꯤ ꯑꯩꯅ ꯅꯍꯥꯟ ꯍꯧꯔꯛꯄꯗ ꯀꯔꯤ ꯍꯥꯏ ꯀꯦꯃꯤꯁꯇ꯭ꯔꯤꯗꯗꯤ ꯃꯥꯏꯅꯁ ꯃꯤꯟꯁ gain of electron ꯍꯥꯏꯕꯅꯤꯀꯣ means extra electron ꯍꯥꯏꯕꯅꯤ ꯌꯥꯔꯦꯀꯣ excess of electron ꯍꯥꯏꯕ plus means ꯀꯔꯤ ꯍꯥꯏ loss of electron ꯍꯥꯏꯕꯅꯤ ꯅꯠꯇ꯭ꯔꯒꯅ ꯀꯔꯤ deficient of electron ꯍꯥꯏꯕ ꯁꯤꯗ b minus ꯅꯤꯀꯣ positive terminal move ꯇꯧꯔꯤꯁꯤ b minus 이ꯔꯛꯄꯒ ꯅꯪꯅ ꯈꯪꯉꯤꯁꯤ ꯀꯩꯅꯣ b ꯁꯤꯗ extra electron ꯈꯔ ꯂꯩꯔꯦꯕ ꯌꯥꯔꯦꯀꯣ ꯑꯗꯨ ꯑꯣꯏꯕ ꯇꯥꯔꯒꯗꯤ ꯃꯥꯁꯤ ꯀꯔꯤ ꯇꯧꯕ ꯗꯔꯀꯥꯔ ꯑꯣꯏ ꯉꯁꯥꯏꯒꯤ extra electronꯁꯦ lose ꯇꯧꯕ ꯗꯔꯀꯥꯔ ꯑꯣꯏꯌꯦꯕ ꯌꯥꯔꯦꯀꯣ ꯑꯗꯨꯒ b ꯁꯤꯅ ꯀꯃꯥꯏꯅ ꯇꯧꯔꯅꯤ ꯃꯥꯒꯤ extra electronꯗꯨ lose ꯇꯧꯔꯅꯤ ꯌꯥꯔꯦꯀꯣ ꯑꯗꯨꯒ ꯀꯅꯥ ꯐꯣꯝ ꯇꯧꯔꯅꯤ b plus ꯐꯣꯝ ꯇꯧ b ꯐꯣꯝ ꯇꯧꯅꯦꯕꯀꯣ ꯑꯗꯨꯒ extra electron ꯁꯤꯗ ꯀꯌꯥ electron ꯂꯩ ꯍꯥꯏꯅ ꯂꯧꯒꯅꯤ 1 electron ꯂꯩ ꯍꯥꯏꯅ ꯂꯧꯒꯅꯦꯕꯀꯣ ꯑꯗꯨꯒꯤ 1 electronꯗꯨ ꯏꯅꯗꯦ ꯑꯗꯨꯅ b ꯅ electron ꯑꯃ lose ꯇꯧꯔꯦ ꯑꯗꯨꯒ b ꯐꯣꯝ ꯇꯧꯔꯦꯕ ꯑꯩ ꯁꯤꯗ 1 ꯏꯔꯁꯨ ꯏꯔꯒꯦ ꯌꯥꯕ꯭ꯔꯥ ꯅꯣꯏ ꯋꯥꯈꯜꯗ ꯈꯜꯂꯝꯒꯅꯦꯕ lose ꯍꯥꯏꯔꯒ plus ꯍꯥꯏꯅ ꯏꯔꯩꯁꯤ ꯀꯩꯒꯤꯅꯣ ꯍꯥꯏꯗ ꯌꯦꯡꯉꯨꯀꯣ ꯑꯩꯅ ꯁꯤ ꯆꯞ ꯃꯥꯟꯅꯩ ꯀꯟꯐ꯭ꯌꯨꯁ ꯆꯠꯈꯤꯒꯅꯣꯕ ꯀꯅꯥꯅ ꯂꯨꯖ ꯇꯧꯗꯣꯏꯅꯣ b ꯁꯤꯅ b minus ꯁꯤꯅ excess electron lose ꯇꯧꯔꯒ ꯂꯩꯔꯝꯃꯤꯅ ꯃꯥꯅ lose ꯇꯧꯗꯣꯏꯅꯤ ꯀꯌꯥ electron lose ꯇꯧꯗꯣꯏꯕ 1 electron lose ꯇꯧꯗꯣꯏꯕ ꯑꯗꯨ ꯀꯅꯥ ꯐꯣꯝ ꯇꯧꯗꯣꯏꯕ b ꯍꯥꯏꯕ ꯄꯣꯠꯁꯤ ꯐꯣꯝ ꯇꯧꯗꯣꯏꯅꯦꯕ ꯑꯗꯨꯕꯨ ꯀꯦꯃꯤꯁꯇ꯭ꯔꯤꯗꯗꯤ ꯁꯤꯒꯤ ꯐꯣꯝꯁꯤ ꯃꯥꯏꯅꯁꯅ ꯁꯨꯃꯥꯏꯅ ꯏꯕꯁꯤ ꯏꯅꯗꯦꯕꯀꯣ ꯑꯗꯨꯅ ꯁꯤꯒꯤ ꯄꯣꯠꯁꯤ ꯁꯣꯝꯗ ꯊꯥꯡꯉ ꯏꯔꯩꯅꯤ ꯑꯗꯨ ꯑꯣꯏꯕ ꯇꯥꯔꯒ ꯀꯩ ꯇꯥꯔꯦ ꯄ꯭ꯂꯁ ꯇꯥꯔꯦ ꯌꯥꯔꯦꯀꯣ ꯑꯗꯨꯗꯤ ꯁꯤꯒꯤ b ꯁꯤꯅ ꯀꯔꯤ ꯇꯧꯒꯦ ꯍꯧꯖꯤꯛ b ꯁꯤꯅ ꯀꯔꯤ ꯇꯧꯒꯦ ꯍꯧꯖꯤꯛ electron lose ꯇꯧꯈꯤꯕꯅꯦꯕꯀꯣ electron lose ꯇꯧꯈꯤꯕ ꯄ꯭ꯔꯣꯁꯦꯁꯇꯨꯕꯨ ꯀꯩ ꯀꯧꯔꯅꯤ ꯑꯩꯈꯣꯏꯅ oxidation ꯀꯧꯒꯤꯀꯣ ꯑꯩꯅ ꯅꯍꯥꯟ ꯍꯥꯏꯗꯣ oxidation means ꯀꯔꯤ ꯍꯥꯏ loss of electron oil ꯍꯥꯏꯗꯣ oxidation is loss of electron ꯑꯗꯨꯅ b ꯁꯤꯅ electronꯁꯦ loss ꯇꯧꯔꯃꯤꯅ ꯀꯩ ꯊꯣꯛꯑꯅꯤ b ꯁꯤꯅ b ꯁꯤꯗ oxidation ꯊꯣꯛꯀꯅꯦꯕ ꯈꯪꯍꯧꯔꯦꯀꯣ ꯑꯩꯅ ꯁꯤꯗ ꯃꯥꯏꯅꯁ ꯂꯣꯁ ꯍꯥꯏꯔꯒ ꯁꯤꯗ ꯃꯥꯏꯅꯁ ꯑꯣꯏꯅ ꯏꯔꯛꯇꯕꯒꯤ ꯃꯔꯝ ꯑꯁꯦꯡꯕꯗꯤ ꯁꯤꯗ ꯏꯒꯗꯕ ꯄꯣꯠꯅꯦꯕ ꯑꯗꯨꯕꯨ ꯀꯦꯃꯤꯁꯇ꯭ꯔꯤꯒꯤ ꯂꯦꯡꯒ꯭ꯋꯦꯖꯇ ꯃꯥꯏꯅꯁ ꯍꯥꯏꯔꯒ ꯁꯨꯃꯥꯏꯅ ꯏꯅꯗꯦꯕ ꯑꯗꯨꯅ ꯁꯤꯒꯤ ꯃꯥꯏꯅꯁꯁꯤ ꯁꯣꯝꯗ ꯊꯥꯡꯉ ꯊꯝꯃꯩꯅꯦꯕ ꯑꯗꯨꯅ b ꯁꯤꯅ oxidation ꯊꯣꯛꯑꯅꯤꯀꯣ ꯃꯤꯟꯁ ꯄꯣꯖꯤꯇꯤভ ꯇꯥꯔꯃꯤꯅꯦꯜꯁꯤꯗ oxidation ꯊꯣꯛꯀꯅꯦꯕ ꯌꯥꯔꯦꯀꯣ ꯑꯗꯨꯅ ꯄꯣꯖꯤꯇꯤভ ꯇꯥꯔꯃꯤꯅꯦꯜꯁꯤꯗ ꯑꯩꯅ ꯅꯍꯥꯟ ꯀꯔꯤ ꯍꯥꯏꯈꯤ ꯑꯦꯅꯣꯠꯇ ꯀꯩ ꯊꯣꯛ ꯌꯥꯏ oxidation ꯍꯥꯏꯒꯤꯀꯣ ꯑꯗꯨ ꯑꯣꯏꯕ ꯇꯥꯔꯒꯗꯤ ꯁꯤ oxidation ꯊꯣꯛꯏꯕ ꯄꯣꯖꯤꯇꯤভ ꯇꯥꯔꯃꯤꯅꯦꯜꯁꯤ ꯅꯪ ꯀꯔꯤ ꯀꯧꯕ ꯌꯥꯔꯦ ꯑꯦꯅꯣꯠ ꯀꯧꯕ ꯌꯥꯔꯦꯕ ꯁꯤ ꯀꯩ ꯀꯧꯕ ꯌꯥꯔꯦ ꯑꯦꯅꯣꯠ ꯁ꯭ꯇꯦꯞ ꯕꯥꯏ ꯁ꯭ꯇꯦꯞ ꯈꯪꯉꯣꯀꯣ ꯑꯩꯅ ꯍꯧꯖꯤꯛ ꯏꯈꯤꯕ ꯃꯑꯣꯡꯗꯣ ꯍꯧꯖꯤꯛ ꯁꯤꯒꯤ ꯔꯤꯑꯦꯛꯁꯟꯁꯦ ꯁꯤꯕꯨ ꯀꯔꯤ ꯀꯧꯅꯤ ꯍꯥꯏꯕ ꯃꯇꯝꯗ ꯍꯥꯐ oxidation reaction ꯀꯧꯔꯛꯀꯅꯦꯕ half oxidation reaction half oxidation reaction ꯀꯧꯔꯛꯄꯒꯤ ꯃꯔꯝꯗꯤ ꯁꯤꯗ electron ꯌꯥꯎꯕꯒꯤ ꯈꯪꯉꯤꯀꯣ ꯆꯞ ꯃꯥꯟꯅꯅ ꯑꯦꯗ ꯑꯃꯨꯛ ꯌꯦꯡꯉꯨ ꯑꯦꯁꯤꯗ ꯑꯦ ꯍꯥꯏꯗꯤ ꯑꯦ ꯄ꯭ꯂꯁꯅꯤꯀꯣ ꯑꯦ ꯄ꯭ꯂꯁ ꯁꯤꯗ ꯄ꯭ꯂꯁ ꯃꯤꯟꯁ ꯀꯔꯤ ꯍꯥꯏꯅꯣ ꯑꯩ ꯁ꯭ꯄꯦꯁ ꯂꯩꯇ꯭ꯔꯦ ꯑꯩ ꯁꯤꯗ ꯏꯔꯛꯀꯦꯀꯣ ꯑꯦꯠ ꯀꯥꯏꯗ ꯅꯦꯒꯦꯇꯤꯚ ꯇꯥꯔꯃꯤꯅꯦꯜ ꯌꯦꯡꯉꯨ ꯑꯦꯠ ꯅꯦꯒꯦꯇꯤꯚ ꯇꯥꯔꯃꯤꯅꯦꯜꯗ ꯅꯦꯒꯦꯇꯤꯚ ꯇꯥꯔꯃꯤꯅꯦꯜꯗ ꯀꯅꯥ ꯃꯨꯚ ꯇꯧꯏ ꯑꯦ ꯄ꯭ꯂꯁ ꯅꯪꯅ ꯑꯦ ꯄ꯭ꯂꯁ ꯏꯔꯛꯄꯒ ꯀꯔꯤ ꯈꯪꯉꯤ ꯑꯦ ꯄ꯭ꯂꯁ ꯃꯤꯟꯁ ꯗꯤꯐꯤꯁꯤꯌꯦꯟ ꯑꯣꯐ electronꯅꯦꯕ ꯌꯥꯔꯦꯀꯣ electron deficient ꯑꯣꯏꯔꯤꯃꯤ ꯑꯗꯨꯅ electron deficient ꯑꯣꯏꯔꯃꯤꯅ ꯃꯥꯁꯤ ꯀꯩ ꯇꯧꯕ ꯇꯥꯔꯦ electron gain ꯇꯧꯁꯤꯟꯕ ꯇꯥꯔꯦꯕ electron add ꯇꯧꯁꯤꯟꯕ ꯇꯥꯔꯦꯕ ꯉꯁꯥꯏꯒꯤ ꯑꯋꯥꯠꯄꯗꯣ ꯃꯦꯟꯈꯠꯅꯕ electron add ꯇꯧꯔꯛꯑꯅꯤ add ꯇꯧꯔꯤꯕ electronꯗꯣ ꯀꯌꯥ add ꯇꯧꯔꯛꯀꯅꯤ ꯁꯤꯗ ꯀꯌꯥ ꯂꯩ 1 ꯑꯗꯨꯅ ꯁꯤꯗꯁꯨ ꯀꯌꯥ add ꯇꯧꯔꯅꯤ 1 electron add ꯇꯧꯔꯅꯤ ꯌꯥꯔꯦꯀꯣ ꯑꯗꯨꯒ ꯀꯅꯥ ꯐꯣꯝ ꯇꯧꯔꯅꯤ A ꯐꯣꯝ ꯇꯧꯔꯛꯀꯅꯦꯕ ꯌꯥꯔꯦꯀꯣ ꯗꯦꯟ ꯁꯤ ꯀꯩꯅꯣ A ꯁꯤꯅ electron ꯑꯃ gain ꯇꯧꯔꯤꯅꯤ gain ꯇꯧꯔꯤꯕ ꯄ꯭ꯔꯣꯁꯦꯁꯇꯨꯕꯨ ꯑꯩꯈꯣꯏꯅ ꯀꯔꯤ ꯀꯧꯏ reduction ꯀꯧꯒꯤꯀꯣ ꯑꯩ ꯉꯔꯥꯡ ꯅꯍꯥꯟ ꯏꯈꯤꯕꯗꯣ gain of electron is called ꯀꯔꯤ ꯍꯥꯏ reduction ꯑꯗꯨꯗꯤ ꯑꯩꯅ ꯑꯃꯨꯛ ꯀꯔꯤ ꯏꯈꯤ cathode reduction ꯊꯣꯛꯏ ꯍꯥꯏꯅ ꯏꯈꯤꯕꯅꯤꯀꯣ ꯑꯗꯨꯅ ꯅꯦꯒꯦꯇꯤꯚ ꯇꯥꯔꯃꯤꯅꯦꯜꯁꯤ ꯀꯩ ꯀꯧꯔꯅꯤ ꯅꯪꯅ cathode ꯀꯧꯔꯅꯦꯕ ꯌꯥꯔꯦꯀꯣ ꯑꯗꯨꯒ ꯁꯤꯕꯨꯅ ꯀꯩ ꯀꯧꯅꯤ half
reduction half reduction reaction ꯀꯧꯔꯛꯀꯅꯦꯕ ꯑꯗꯨꯒ ꯑꯩ ꯄꯣꯏꯟ ꯑꯃ ꯍꯥꯏꯍꯧꯒꯦꯀꯣ ꯅꯪ ꯁꯤꯒꯤ ꯑꯦꯅꯤ half reduction ꯑꯣꯏꯒꯦꯔꯥ half oxidation ꯑꯣꯏꯒꯦꯔꯥ left side ꯂꯩꯔꯤꯕ ꯆꯥꯔꯖꯇꯨꯒ right side ꯂꯩꯔꯤꯕ ꯆꯥꯔꯖꯀ ꯆꯞ ꯃꯥꯟꯅꯕꯅꯤꯌꯣ ꯁꯄꯣꯁ ꯁꯤꯒꯤ ꯀꯦꯁꯇ ꯌꯦꯡꯉꯣ half oxidation reactionꯒꯤ ꯀꯦꯁꯁꯤꯗ left side charge kya lay -1 right side charge kya lay -1 sigi 1 sida sida into to kya -1 sidi 0 charge udamina chap manana sigi reduction half reduction reaction dasu sigi left side charge punna kya lay sigi plus amane sigi -1 amagane punna kya 0 charge ne som dasu kya 0 charge yanare ko aduna sima kai sinjillo khangdraga de repeat tawna ba hayro aduna sigi negative terminal si kai kawani cathode aduna ayamba matamda ko noina anode na positive cathode na negative haina khangani ko adubu adumaina khangugano maramda horen galvanic cell lakpa matamda nang confuse chalakani sigi just opposite roktoini ona kamaina khangani haragadi anode means oxidation thoiba electrode to hay khango cathode means reduction thoiba electrode to sinba matamda khangna silu ko si yaude sidi aina noida understand taronge tapane chan ah hoy yana biyo Yani sir. yani ko ai uji hagi du khawai ko anode ta kai thokaneba oxidation cathode ta kadi reduction hojik sigi reaction ani se sine equation number 1 tholage sine equation number 2 tholage yare ko 1 plus 2 get tausinaro equation 1 plus 2 get tawre ko equation 1 plus 2 get taw matamda matungda su kawonu ko get taw matamda nang sigi electron masing je manadana get taw yaroiba maramde sigi electron je cancel chalandoineba aduna electron masing manadaba taraga su hana nang first electron masing manadba darka weba hauji aigi case sidadi electron masing je 1 1 ne aduna chap manare electron masing aduna nang direct add taw yare add taw matamda left side ta leibana left side machine add taw view right side machine na right side machine add taw view yare ko audi sigi electron ji yeng ko ai khitang clear oidaba podam na irake siga siga 1 electron cancel tawrani maramdi amana right side ta leibini amana left side ta leibini hore sigi left side si somda thangpa matamda minus lakini ko aduna cancel tawba yarani adi right side ta kana left side ta kana tarani sigi a plus amaga plus sigi b minus amaga ko aduga somdana kana tarani a plus b hꯧꯖꯤꯛ ꯁꯤ ꯌꯦꯡꯉꯨꯀꯣ ꯅꯪꯅ ꯍꯧꯖꯤꯛ ꯁꯤ ꯑꯦꯗ ꯇꯧꯕ ꯃꯇꯝꯗ ꯀꯅꯥꯅꯣ ꯑꯣꯛꯁꯤꯗꯦꯁꯟ ꯔꯤꯑꯦꯛꯁꯟ ꯑꯃꯒ ꯔꯤꯗꯛꯁꯟ ꯔꯤꯑꯦꯛꯁꯟ ꯑꯃꯒ ꯑꯦꯗ ꯇꯧꯈ꯭ꯔꯤꯅꯦꯕ ꯍꯧꯖꯤꯛ ꯑꯩꯅ ꯉꯔꯥꯡ ꯀꯔꯤ ꯍꯥꯏꯒꯤ ꯑꯣꯛꯁꯤꯗꯦꯁꯟ ꯑꯃꯒ ꯔꯤꯗꯛꯁꯟ ꯑꯃꯒ ꯑꯦꯗ ꯇꯧꯔꯒꯗꯤ ꯁꯤ ꯀꯔꯤ ꯑꯣꯏꯔꯅꯤ ꯍꯥꯏ ꯁꯤꯁꯦ ꯃꯥꯒꯤ ꯔꯦꯗꯣꯛꯁ ꯔꯤꯑꯦꯛꯁꯟ ꯑꯣꯏꯔꯅꯦꯕ ꯔꯦꯗꯣꯛꯁ ꯔꯤꯑꯦꯛꯁꯟ ꯌꯥꯔꯦꯀꯣ ꯑꯗꯨꯒ ꯑꯃꯨꯛ ꯉꯁꯥꯏꯒꯤ ꯁꯤꯒꯤ a b ꯁꯤ ꯀꯃꯥꯏꯅ ꯗꯤꯁꯣꯁꯤꯌꯦꯠ ꯇꯧ a + ꯍꯥꯏꯕ ꯑꯃꯒ b - ꯑꯃ ꯍꯥꯏꯕ ꯑꯃꯒ ꯗꯤꯁꯣꯁꯤꯌꯦꯠ ꯇꯧꯏꯀꯣ ꯑꯗꯨꯅ ꯍꯧꯖꯤꯛ ꯁꯤ ꯄꯣꯠꯁꯤ ꯀꯃꯥꯏꯅ ꯏꯕ ꯌꯥꯔꯦ ꯅꯪ ꯄꯨꯟꯁꯤꯜꯂꯒ a b ꯍꯥꯏꯔꯒ ꯏꯕ ꯌꯥꯔꯦꯕ
ꯀꯅꯥ ꯐꯣꯝ ꯇꯧꯔꯅꯤ A plus B ꯏꯁꯤꯜꯂꯣ ꯁꯨꯃꯥꯏꯅ ꯂꯣꯏꯔꯒꯗꯤ ꯍꯥꯏꯔꯣ Lori sir. ꯂꯣꯏꯔꯦꯀꯣ ꯅꯦꯛꯁꯇ representation of electrolytic cell 이ꯔꯣ representation of electrolytic cell representation ꯁꯤ ꯃꯇꯝꯗꯀꯣ ꯑꯩꯅ ꯉꯔꯥꯡ ꯍꯥꯏꯈꯤꯕꯗꯣ ꯑꯗꯨꯁꯨ ꯈꯪꯉꯨ ꯁꯤꯁꯨ ꯈꯪꯗꯕ ꯌꯥꯗꯦꯀꯣ ꯐꯥꯔꯁꯇ ꯅꯪ ꯁꯤꯒꯤ electrolyteꯀꯤꯀꯣ ꯉꯔꯥꯡꯒꯤ ꯕ꯭ꯔꯤꯖꯇꯨꯅꯦ ꯁꯤꯗ ꯏꯔꯩꯁꯦ ꯑꯗꯣ ꯑꯩ ꯈꯤꯇꯪ ꯗꯤꯇꯦꯜ ꯑꯣꯏꯅ ꯏꯔꯛꯀꯦꯀꯣ ꯐꯥꯔꯁꯇ electrolyteꯇꯨꯒꯤ ꯃꯦꯗꯤꯌꯝꯗꯨ ꯏꯒꯗꯕ ꯁꯤꯅ ꯈꯤꯇꯪ ꯗꯤꯇꯦꯜ ꯑꯣꯏꯅꯅꯤꯀꯣ ꯑꯗꯨꯕꯨ ꯖꯦꯅꯔꯦꯜ ꯑꯣꯏꯅꯗꯤ ꯑꯩꯅ ꯉꯔꯥꯡ ꯍꯥꯏꯈꯤꯕ ꯀꯦꯁꯇꯨꯗ ꯑꯌꯥꯝꯕ ꯏꯔꯛꯀꯅꯤ ꯃꯦꯗꯤꯌꯝꯗꯨ ꯏꯔꯛꯀꯗꯕꯀꯣ ꯑꯗꯨꯒ ꯗꯦꯟ electrolyteꯇꯨ ꯏꯔꯣ ꯌꯥꯔꯦꯀꯣ ꯗꯦꯟ ꯃꯥꯒꯤ ꯀꯟꯁꯦꯟꯇ꯭ꯔꯦꯁꯟ ꯏꯔꯛꯑꯅꯤ ꯑꯗꯨꯒ ꯇꯦꯝꯄꯔꯦꯆꯔꯒ ꯏꯔꯛꯀꯗꯕ ꯌꯥꯔꯦꯀꯣ ꯑꯗꯨꯒ ꯁꯤꯒꯤ ꯔꯥꯏꯠ ꯁꯥꯏꯗꯠꯇ ꯑꯩꯅ ꯉꯔꯥꯡ ꯍꯥꯏꯈꯤꯕꯗꯣ ꯀꯦꯊꯣꯗ ꯏꯔꯛꯀꯅꯤ ꯑꯗꯣ ꯀꯦꯊꯣꯗ ꯏꯔꯛꯄ ꯃꯇꯝꯗꯁꯨ ꯅꯪ ꯁꯤꯗꯗꯤ ꯀꯃꯥꯏꯅ ꯏꯔꯛꯀꯅꯤ ꯆꯞ ꯃꯥꯟꯅꯩꯀꯣ ꯈꯤꯇꯪ ꯁꯦꯝꯗꯣꯛꯄ ꯈꯛꯇꯅꯤ ꯁꯤꯗꯅ ꯀꯦꯊꯣꯗꯀꯤ ꯄ꯭ꯔꯣꯗꯛꯇꯨ ꯏꯔꯛꯑꯣꯕ ꯌꯥꯔꯦꯀꯣ ꯑꯗꯨꯒ ꯁꯤꯗꯅ ꯀꯦꯊꯣꯗ ꯏꯔꯛꯑꯣꯕ ꯆꯞ ꯃꯥꯟꯅꯅ ꯁꯤꯗꯅ ꯑꯦꯅꯣꯗꯀꯤ ꯄ꯭ꯔꯣꯗꯛ ꯏꯔꯣ ꯆꯞ ꯃꯥꯟꯅꯅ ꯁꯤꯗꯅ ꯑꯦꯅꯣꯗ ꯏꯔꯛꯑꯣ ꯁꯤ ꯏꯔꯣ representation of electrolytic cell ꯍꯥꯏꯔꯒ ꯌꯥꯕ꯭ꯔꯥ Yes sir. ꯌꯥꯔꯦꯀꯣ ꯍꯧꯖꯤꯛ ꯁꯤꯒꯤ ꯗꯥꯏꯒ꯭ꯔꯥꯝꯁꯤꯒꯤ ꯃꯇꯨꯡ ꯏꯟꯅ ꯔꯤꯄ꯭ꯔꯖꯦꯟꯇꯦꯁꯟ ꯇꯧꯔꯣ ꯑꯩꯅ ꯍꯧꯖꯤꯛ ꯁꯤꯗ ꯏꯔꯛꯑꯒꯦꯀꯣ ꯑꯦꯅꯣꯠꯇ ꯀꯅꯥ ꯂꯩ ꯑꯦꯅꯣꯠꯇ ꯅꯪ ꯂꯧꯔꯤꯁꯤ ꯀꯅꯥꯅꯣ ꯄ꯭ꯂꯥꯇꯤꯅꯝ ꯏꯂꯦꯛꯇ꯭ꯔꯣꯗꯅꯦꯕꯀꯣ ꯑꯗꯨꯅ ꯑꯗꯨꯒ ꯑꯦꯅꯣꯠꯀꯤ ꯄ꯭ꯔꯣꯗꯛ ꯍꯥꯏꯔꯒꯗꯤ ꯀꯅꯥ ꯌꯦꯡꯉꯨ ꯁꯤꯗ ꯌꯦꯡꯉꯨ ꯁꯤ ꯑꯦꯅꯣꯠꯅꯦ ꯑꯦꯅꯣꯠꯀꯤ ꯄ꯭ꯔꯣꯗꯛ ꯍꯥꯏꯔꯒꯗꯤ ꯀꯅꯥ ꯑꯣꯏ ꯕꯤ ꯑꯣꯏꯀꯣ ꯑꯗꯨꯅ ꯏꯔꯣ ꯁꯤꯒꯤ ꯁꯦꯜ ꯔꯤꯄ꯭ꯔꯖꯦꯟꯇꯦꯁꯟ ꯏꯒꯦ ꯍꯥꯏꯗꯤ ꯑꯦꯅꯣꯠꯇ ꯄ꯭ꯂꯥꯇꯤꯅꯝ ꯏꯂꯦꯛꯇ꯭ꯔꯣꯗ ꯂꯧꯕꯒꯤ ꯄ꯭ꯂꯥꯇꯤꯅꯝ ꯏꯕꯤꯔꯣ ꯑꯦꯅꯣꯠ ꯄ꯭ꯔꯣꯗꯛ ꯍꯧꯖꯤꯛ ꯀꯅꯥ ꯑꯣꯏꯒꯦ ꯕꯤ ꯑꯣꯏꯈꯤꯕꯅꯦ ꯑꯣꯏꯒꯤꯀꯣ ꯁꯤꯗ ꯕꯥꯔ ꯆꯤꯡꯕꯤꯔꯣ ꯃꯦꯗꯤꯌꯝꯗꯣ ꯑꯩꯅ ꯁꯄꯣꯁ ꯃꯣꯜꯇꯟꯅꯦ ꯂꯧꯔꯣ ꯌꯥꯔꯦꯀꯣ ꯃꯣꯜꯇꯟ ꯂꯧꯕ ꯇꯥꯔꯒꯗꯤ ꯅꯪ ꯁꯤꯗ ꯃꯣꯜꯇꯟ ꯏꯕꯤꯔꯝꯃꯣꯕ ꯑꯗꯨꯒ electrolyte ꯀꯅꯥꯅꯣ ꯑꯦ ꯕꯤ electrolyte ꯋꯥꯟꯁ ꯅꯪ ꯃꯣꯜꯇꯟ ꯂꯧꯈ꯭ꯔꯕ ꯑꯗꯨ ꯑꯣꯏꯕ ꯇꯥꯔꯒꯗꯤ ꯅꯪꯉꯣꯟꯗ impurity ꯋꯥꯇꯔꯒꯨꯝꯕ ꯑꯝꯇ ꯑꯦꯗ ꯇꯧꯗꯦꯕ ꯇꯣꯉꯥꯟꯕ ꯐꯣꯔꯦꯟ ꯁꯕꯁꯇꯦꯟꯁ ꯑꯦꯗ ꯇꯧꯗꯦꯕꯀꯣ ꯑꯗꯨꯅ ꯀꯟꯁꯦꯟꯇ꯭ꯔꯦꯁꯟ ꯏꯗ꯭ꯔꯒꯁꯨ ꯌꯥꯔꯦ ꯇꯦꯝꯄꯔꯦꯆꯔꯗꯤ ꯅꯪ ꯀꯔꯤꯗ ꯃꯣꯜꯇꯟ ꯁꯦꯝꯕ ꯃꯇꯝꯗ ꯀꯔꯤ ꯇꯦꯝꯄꯔꯦꯆꯔ ꯆꯪꯉꯤ ꯍꯥꯏ ꯇꯦꯝꯄꯔꯦꯆꯔ ꯌꯥꯔꯦꯀꯣ ꯁꯨꯃꯥꯏꯅ ꯏꯕꯤꯔꯣ ꯑꯗꯨꯒ ꯀꯦꯊꯣꯗ ꯄ꯭ꯔꯣꯗꯛꯇ ꯀꯅꯥ ꯐꯣꯝ ꯇꯧꯏ ꯀꯦꯊꯣꯗꯀꯤ ꯄ꯭ꯔꯣꯗꯛꯇ ꯁꯤ ꯂꯩꯁꯤ ꯏ ꯌꯥꯔꯦꯀꯣ ꯏ ꯏꯕꯤꯔꯣ ꯁꯤꯗ ꯀꯣꯃꯥ ꯑꯗꯨꯒ ꯀꯦꯊꯣꯗꯇꯁꯨ ꯀꯅꯥ ꯏꯂꯦꯛꯇ꯭ꯔꯣꯗ ꯂꯩ ꯄ꯭ꯂꯥꯇꯤꯅꯝ ꯏꯂꯦꯛꯇ꯭ꯔꯣꯗ ꯂꯩ ꯑꯗꯨꯅ ꯀꯅꯥ ꯏꯔꯅꯤ ꯄ꯭ꯂꯥꯇꯤꯅꯝ ꯁꯨꯃꯥꯏꯅ ꯑꯗꯨꯅ ꯑꯩꯅ ꯍꯧꯖꯤꯛ ꯄꯤꯈꯤꯕ ꯑꯦꯛꯖꯥꯝꯄꯜꯗꯨꯒꯤ electrolytic cell representation ꯏꯌꯨ ꯍꯥꯏꯔꯒꯗꯤ ꯁꯨꯃꯥꯏꯅ ꯏꯕꯤꯔꯛꯑꯣ
ꯌꯥꯅꯔꯕ ꯌꯦꯡꯉꯨ Yari sir. ꯌꯥꯅꯔꯦꯀꯣ ꯑꯦꯛꯖꯥꯝꯄꯜ ꯑꯃ ꯌꯦꯡꯁꯤ ꯑꯦꯛꯖꯥꯝꯄꯜꯗ ꯅꯪꯅ ꯂꯧꯗꯣꯏꯕ ꯏꯂꯦꯛꯇ꯭ꯔꯣꯂꯥꯏꯠꯁꯦ ꯑꯩꯅ ꯍꯧꯖꯤꯛ ꯏꯂꯦꯛꯇ꯭ꯔꯣꯂꯥꯏꯠꯇꯨ ꯑꯦ ꯕꯤ ꯍꯥꯏ ꯂꯧꯕꯅꯦꯕꯀꯣ ꯍꯧꯖꯤꯛꯅ ꯗꯥꯏꯔꯦꯛ ꯑꯦꯛꯖꯥꯝꯄꯜꯗ ꯏꯂꯦꯛꯇ꯭ꯔꯣꯂꯥꯏꯠꯁꯦ ꯑꯦꯟ ꯑꯦ ꯁꯤ ꯑꯦꯜ ꯂꯧꯔꯦꯀꯣ ꯑꯗꯨꯒ ꯀꯔꯤ ꯁ꯭ꯇꯦꯠꯇ ꯃꯣꯜꯇꯟ ꯁ꯭ꯇꯦꯠꯇ ꯑꯗꯨꯒ ꯅꯪꯅ ꯂꯧꯗꯣꯔꯤꯕ ꯏꯂꯦꯛꯇ꯭ꯔꯣꯗꯅ ꯄ꯭ꯂꯥꯇꯤꯅꯝ ꯏꯂꯦꯛꯇ꯭ꯔꯣꯗ ꯁꯤꯖꯤꯟꯅꯒꯗꯕ ꯌꯦꯡꯉꯁꯤꯀꯣ ꯁꯤꯗ ꯗꯥꯏꯒ꯭ꯔꯥꯝ ꯍꯥꯏꯐꯦꯠ ꯌꯦꯛꯄꯤꯔꯣ ꯁꯤꯗ ꯀꯅꯥ ꯍꯥꯞꯄꯛꯀꯅꯤ ꯏꯂꯦꯛꯇ꯭ꯔꯣꯂꯥꯏꯠꯁꯤꯗ ꯅꯪꯅ NaCl ꯃꯣꯜꯇꯟ ꯍꯥꯞꯇꯣꯏꯅꯤ NaCl ꯃꯣꯜꯇꯟ ꯌꯥꯔꯦꯀꯣ ꯑꯗꯨꯒ ꯏꯂꯦꯛꯇ꯭ꯔꯣꯗ ꯑꯅꯤ ꯗꯤꯞ ꯇꯧꯔꯣ ꯀꯅꯥ ꯏꯂꯦꯛꯇ꯭ꯔꯣꯗ ꯄ꯭ꯂꯥꯇꯤꯅꯝ ꯏꯂꯦꯛꯇ꯭ꯔꯣꯗ ꯁꯤ ꯕꯦꯇ꯭ꯔꯤꯒꯤ ꯊ꯭ꯔꯨꯗ ꯁꯝꯖꯤꯜꯂꯨ ꯁꯤꯅ ꯄꯣꯖꯤꯇꯤቭ ꯑꯦꯟ ꯁꯤꯅ ꯀꯔꯤ ꯅꯦꯒꯦꯇꯤꯚ ꯑꯦꯟ ꯌꯥꯔꯦꯀꯣ ꯁꯤꯒꯤ ꯁꯣꯗꯤꯌꯝ ꯀ꯭ꯂꯣꯔꯥꯏꯗꯁꯤ ꯏꯂꯦꯛꯇ꯭ꯔꯣꯂꯥꯏꯠ ꯑꯣꯏꯔꯕꯅꯤꯅ ꯀꯩꯗꯤ ꯑꯦꯁꯣꯁꯤꯌꯦꯠ ꯇꯧꯔꯅꯤ ꯁꯣꯗꯤꯌꯝ ꯑꯥꯌꯟ ꯄ꯭ꯂꯁ ꯀ꯭ꯂꯣꯔꯥꯏꯗ ꯑꯥꯌꯟ ꯑꯦꯁꯣꯁꯤꯌꯦꯠ ꯇꯧꯔꯅꯤ ꯀ꯭ꯂꯣꯔꯥꯏꯗ ꯑꯥꯌꯟꯁꯤꯅ ꯀꯥꯏꯔꯣꯝꯗ ꯃꯨꯚ ꯇꯧꯔꯅꯤ ꯁꯤꯒꯤ ꯅꯦꯒꯦꯇꯤꯚ ꯑꯦꯟꯗ ꯃꯨꯚ ꯇꯧꯔꯅꯤ ꯁꯣꯗꯤꯌꯝ ꯑꯥꯌꯟꯁꯤꯅ ꯀꯥꯏꯔꯣꯝꯗ ꯃꯨꯚ ꯇꯧꯔꯅꯤ ꯄꯣꯖꯤꯇꯤꯚ ꯑꯦꯟꯗ ꯃꯨꯚ ꯇꯧꯔꯅꯤ ꯑꯗꯨ ꯆꯞ ꯃꯥꯟꯅꯅ ꯉꯁꯥꯏꯒꯤ ꯑꯩꯁꯤꯗ ꯄꯣꯖꯤꯇꯤꯚ ꯇꯥꯔꯃꯤꯅꯦꯜ ꯍꯥꯏꯕꯒꯤ ꯃꯍꯨꯠꯇ ꯄꯣꯖꯤꯇꯤꯚ ꯇꯥꯔꯃꯤꯅꯦꯜꯁꯤ ꯍꯧꯖꯤꯛ ꯀꯅꯥ ꯑꯣꯏꯈꯔꯦ ꯑꯦꯅꯣꯗ ꯑꯣꯏꯈꯔꯦꯀꯣ ꯑꯦꯅꯣꯗ ꯍꯥꯏꯔꯒꯦ ꯑꯦꯅꯣꯗꯇ ꯌꯥꯔꯦꯀꯣ ꯑꯦꯅꯣꯗꯇ ꯀꯅꯥꯅꯣ ꯃꯨꯚ ꯇꯧꯔꯤꯁꯦ Cl ꯃꯥꯏꯅꯁꯅꯤ Cl ꯃꯥꯏꯅꯁ electron kari haini mana minus means excess of electron ne ona loss of electron oiduni ko kana form torokani Cl2 maramdi nang Cl se Cl khakte exist tawbo ngamdeba diatomic form de exist toiba aduna Cl2 iro plus are ko kaya electron lose tawboni 1 electron balance toramo sida Cl kya lay amma sida kya no ani balance tawgedi nang sida half half chilo are ko sumaina then 8 anode tamu yengo 8 anode ko sorry 8 cathode 8 cathode sidani ena ngang na ande haidu ko oxidation means electron kai leini ai anode ta disi kanano oxidation thoine oxidation means electron kai leini right side haidu cathode means kare no reduction thoine electron kai la from thoi left side la from thoi ko en cathode ta kana lai sodium so sodium plus electron kya gain tawni 1 electron gain tawni kana form tawni sodium form tawni ani ko adi sigi 1 ga sigi 2 ga si combine tawro 1 plus 2 tawro 1 plus 2 tawbo matamda kamain tawrani nangna form tawdoisi Cl minus plus Na plus keeps kana pirakani Na plus half Cl2 pirakani maramdi nang sigi 1 electron cancel tawgido leire yanareko sumaina irakadawa aduga sigi cell representation ige haragadi hojik iba dumaina tangkai khaido nangna lawriba electrolyte tu kanano molten NaCl ni ko magi concentration de inga saido molten haragadi concentration idrasu yare high temperature irani ko cathode ta kana lai cathode ki product ta kanano sodium coma platinum du kanano electron ne cathode ki electron somna kana irani anode ki product ta kana form tawi Cl2 aduga kana platinum sumaina ibi tare
ꯂꯣꯏꯔꯀꯥꯟꯗ ꯂꯣꯏꯔꯦ ꯍꯥꯏꯌꯨꯀꯣ ꯂꯣꯏꯔꯦ ꯅꯠꯇꯦꯁꯨ ꯂꯣꯏꯅꯔꯦꯀꯣ ꯍꯧꯖꯤꯛ ꯁꯤꯐꯥꯎꯗ ꯅꯪꯅ ꯂꯧꯔꯤꯕ electrolyte molten-ꯅꯦꯕ molten means pure form-ꯗꯨꯅꯦꯕꯀꯣ means foreign particles ꯑꯝꯇ ꯌꯥꯎꯔꯛꯈꯤꯔꯣꯏ ꯑꯗꯨꯕꯨ ꯅꯪ ꯀꯔꯤꯒꯨꯝꯕ ꯁꯤꯒꯤ NaCl-ꯁꯤꯅ ꯅꯪ aqueous ꯂꯧꯔꯛꯄ ꯇꯥꯔꯕ ꯑꯗꯨ ꯑꯣꯏꯕ ꯇꯥꯔꯒꯗꯤ competition ꯂꯥꯛꯑꯅꯦꯕꯀꯣ ꯀꯃꯥꯏꯅ competition ꯂꯥꯛꯀꯅꯤ ꯍꯥꯏꯕ ꯃꯇꯝꯗ ꯑꯩ ꯍꯧꯖꯤꯛ ꯍꯥꯏꯈꯤꯕꯗꯣ ꯈꯪꯉꯤꯀꯣ ꯁꯤꯗ ꯁꯤ ꯇꯣꯉꯥꯟꯅ ꯌꯦꯛꯑꯒꯦ ꯅꯪ ꯁꯤꯗ electrolyte-ꯁꯦ NaCl aqueous ꯂꯧꯔꯛꯄ ꯇꯥꯔꯕ ꯑꯗꯨ ꯑꯣꯏꯔꯒꯗꯤ ꯀꯃꯥꯏꯅ ꯇꯧꯔꯛꯀꯅꯤ ꯅꯪ NaCl-ꯗꯒꯤ ion ꯀꯅꯥ ꯊꯣꯛꯂꯛꯑꯅꯤ Na plus Cl minus ꯑꯃ ꯊꯣꯛꯂꯛꯑꯅꯤ ꯑꯗꯨꯒ ꯃꯅꯨꯡꯗꯁꯨ ꯀꯅꯥ ꯌꯥꯎꯏ water ꯌꯥꯎꯋꯦꯕ ꯌꯥꯏꯀꯣ aqueous means water ꯑꯗꯨꯕꯨ ꯉꯁꯥꯏꯒꯤ ꯑꯍꯥꯟꯕꯒꯤ ꯀꯦꯁꯇꯗꯤ ꯌꯦꯡꯉꯣ ꯅꯪ ꯁꯤꯒꯤ ꯐꯣꯝꯁꯤꯗ foreign particle ꯌꯥꯎꯗꯕꯅꯤꯅ ꯁꯣꯗꯤꯌꯝꯁꯤꯗ ꯀꯩ ꯊꯣꯛꯏ ꯔꯤꯗꯛꯁꯟ ꯊꯣꯛꯑꯦꯕ ꯌꯥꯏꯀꯣ ꯑꯗꯨꯒ ꯀ꯭ꯂꯣꯔꯤꯟꯁꯤꯗ ꯀꯩ ꯊꯣꯛꯏ ꯑꯣꯛꯁꯤꯗꯦꯁꯟ ꯊꯣꯛꯑꯦꯕ ꯑꯗꯨꯕꯨ ꯅꯪ ꯁꯤꯗ ꯀꯅꯥ ꯌꯥꯎꯋꯦ ꯋꯥꯇꯔ ꯄꯥꯔꯇꯤꯀꯜ ꯌꯥꯎꯔꯦꯕꯀꯣ ꯋꯥꯇꯔ ꯄꯥꯔꯇꯤꯀꯜꯁꯤꯗꯤ ꯑꯣꯛꯁꯤꯗꯦꯁꯟꯁꯨ ꯊꯣꯛꯄ ꯉꯝꯃꯤ ꯔꯤꯗꯛꯁꯟꯁꯨ ꯊꯣꯛꯄ ꯉꯝꯃꯦꯕ ꯌꯥꯔꯦꯀꯣ ꯑꯗꯨꯒꯤ ꯃꯇꯝꯗꯗꯤ ꯅꯪ ꯀꯝꯄꯤꯇꯤꯁꯟ ꯂꯥꯛꯑꯅꯦꯕ ꯀꯅꯥ ꯋꯥꯇꯔ ꯑꯣꯏꯅ ꯑꯣꯛꯁꯤꯗꯥꯏꯁ ꯇꯧꯒꯗ꯭ꯔꯥ ꯀ꯭ꯂꯣꯔꯤꯟ ꯑꯣꯏꯅ ꯑꯣꯛꯁꯤꯗꯥꯏꯁ ꯇꯧꯒꯗ꯭ꯔꯥ ꯍꯥꯏꯕ ꯀꯝꯄꯤꯇꯤꯁꯟ ꯑꯃ ꯂꯥꯛꯑꯅꯤ ꯅꯦꯛꯁꯇ ꯁꯣꯗꯤꯌꯝ ꯑꯣꯏꯅ ꯔꯤꯗꯛꯁꯟ ꯊꯣꯛꯀꯗ꯭ꯔꯥ ꯋꯥꯇꯔ ꯑꯣꯏꯅ ꯔꯤꯗꯛꯁꯟ ꯊꯣꯛꯀꯗ꯭ꯔꯥ ꯍꯥꯏꯕ ꯑꯃ ꯂꯥꯛꯑꯅꯦꯕꯀꯣ ꯁꯤꯒꯤ ꯃꯇꯝꯗꯗꯤ ꯀꯔꯤ ꯆꯪꯉꯛꯀꯅꯤ ꯍꯥꯏꯕ ꯃꯇꯝꯗ ꯑꯩꯈꯣꯏꯅ electrochemical series ꯈꯪꯉꯛꯄ ꯗꯔꯀꯥꯔ ꯑꯣꯏꯌꯦꯕ ꯌꯥꯔꯅꯤꯀꯣ ꯑꯩꯅ ꯍꯧꯖꯤꯛ ꯍꯥꯏꯈꯤꯕꯗꯣ ꯈꯪꯉꯣꯏꯀꯣ ꯅꯪ molten ꯂꯧꯔꯤꯕ ꯃꯈꯩꯗꯤ molten means pure form-ꯅꯤꯅ foreign particle ꯆꯪꯉꯛꯑꯣꯏ foreign particle ꯆꯪꯉꯛꯇꯕꯅꯤꯅ ꯀꯅꯥꯅ oxidation ꯊꯣꯛꯀꯗꯕꯅꯣ ꯀꯅꯥꯅ reduction ꯊꯣꯛꯀꯗꯕꯅꯣ ꯁꯥꯞ ꯂꯩꯒꯅꯦꯕ ꯑꯗꯨꯕꯨ once aqueous ꯂꯧꯔꯛꯄ ꯃꯇꯝꯗꯒꯤꯗꯤ ꯅꯪ ꯀꯩ ꯂꯥꯛꯑꯅꯤ ꯃꯥꯒꯤ ꯀꯝꯄꯤꯇꯤꯁꯟ ꯑꯃ ꯂꯥꯛꯑꯅꯦꯕ ꯃꯔꯝꯗꯤ ꯋꯥꯇꯔ ꯌꯥꯎꯔꯛꯇꯣꯏꯅꯦ ꯃꯔꯝꯗꯤ ꯋꯥꯇꯔꯁꯤ ꯑꯣꯛꯁꯤꯗꯥꯏꯁꯁꯨ ꯇꯧꯕ ꯉꯝꯃꯤ ꯔꯤꯗ꯭ꯌꯨꯁꯁꯨ ꯇꯧꯕ ꯉꯝꯃꯦꯕ ꯑꯗꯨꯅ ꯉꯁꯥꯏꯒꯤ ꯁꯣꯗꯤꯌꯝꯒ ꯋꯥꯇꯔꯒꯤ ꯀꯦꯁꯇ ꯃꯕꯥꯅꯤꯗ ꯀꯅꯥꯅ ꯑꯣꯏꯅ ꯔꯤꯗꯛꯁꯟ ꯊꯣꯛꯀꯗꯕꯅꯣ ꯀ꯭ꯂꯣꯔꯤꯟꯒ ꯋꯥꯇꯔꯒꯤ ꯀꯦꯁꯇ ꯀꯅꯥꯅ ꯑꯣꯏꯅ ꯑꯣꯛꯁꯤꯗꯦꯁꯟ ꯊꯣꯛꯀꯗꯕꯅꯣ ꯍꯥꯏꯕ ꯀꯦꯁ ꯑꯃ ꯀꯝꯄꯤꯇꯤꯁꯟ ꯑꯃ ꯂꯥꯛꯑꯅꯦꯕꯀꯣ ꯑꯗꯨꯒꯤ ꯀꯝꯄꯤꯇꯤꯁꯟꯗꯣ ꯁꯣꯜꯕ ꯇꯧꯅꯕ ꯈꯪꯅꯕꯅꯦ ꯑꯩꯈꯣꯏꯅ electrochemical series ꯍꯥꯏꯅ ꯇꯝꯃꯛꯇꯣꯏꯁꯨ ꯈꯪꯉꯦꯀꯣ ꯑꯗꯨꯅ ꯅꯣꯏ ꯈꯨꯗꯤꯡꯃꯛ ꯁꯤꯒꯤ ꯏꯁꯀ꯭ꯔꯤꯟ ꯁꯣꯠ ꯂꯧꯒꯦꯗꯤ ꯂꯧꯔꯣ ꯂꯧꯔꯣꯏ ꯍꯥꯏꯔꯒꯗꯤ ꯑꯩ electrochemical seriesꯇꯨ ꯏꯔꯛꯑꯒꯦ ꯌꯥꯅꯔꯕꯁꯦ ꯑꯩ ꯁꯤ ꯃꯨꯠꯊꯠꯂꯒꯦꯀꯣ ꯃꯨꯠꯊꯠꯂꯦ ꯁꯤꯗ ꯏꯔꯣ electrochemical series ꯁꯤꯒꯤ electrochemical seriesꯁꯦ ꯑꯩꯅ ꯉꯔꯥꯡ ꯏꯕꯗꯨꯒ ꯈꯤꯇꯪ ꯈꯦꯠꯅꯅꯤꯀꯣ ꯑꯗꯨꯒ ꯁꯤꯗꯤ ionic ꯐꯣꯝꯗ ꯏꯔꯛꯇꯣꯏꯅꯤ ꯑꯩꯅ ꯉꯔꯥꯡ ꯏꯗꯨꯅ ꯁꯤꯝꯄ꯭ꯂꯦꯁ ꯌꯥꯝ ꯂꯥꯏꯅ ꯐꯥꯕ ꯃꯑꯣꯡ ꯌꯥꯕ ꯃꯑꯣꯡ ꯏꯕ ꯑꯗꯨꯁꯨ ꯐꯥꯎ ꯑꯗꯨꯒ ꯆꯞ ꯃꯥꯟꯅꯒꯅꯤ ꯁꯤꯗ ꯈꯦꯠꯅꯕ ꯍꯥꯏꯕꯨ ꯁꯤꯗ ꯑꯥꯏꯟꯁ ꯈꯤꯇꯪ ꯍꯥꯞꯆꯤꯜꯂꯛꯀꯅꯤ ꯑꯗꯨꯒ ꯁꯤꯗ ꯏꯔꯛꯇꯣꯏꯕꯁꯤꯅ ionic ꯐꯣꯝꯗ ꯏꯔꯛꯇꯣꯏꯅꯤ ꯑꯗꯨꯅ ꯍꯥꯟꯅꯒꯤꯗꯨ ꯐꯥꯈ꯭ꯔꯒꯗꯤ ꯌꯥꯝ ꯂꯥꯏꯀꯣ ꯐꯥꯗ꯭ꯔꯒꯗꯤ ꯂꯨꯔꯦ ꯅꯦꯛꯁꯇ ꯏꯔꯣ electrochemical series ꯏꯔꯣꯀꯣ ꯁꯤ ꯅꯪ ꯈꯪꯗꯕ ꯑꯃ ꯑꯩꯅ ꯉꯔꯥꯡ ꯍꯥꯏꯈꯤꯕꯗꯣ increasing order-ꯗꯅꯦ ꯑꯗꯨꯀꯣ ꯁꯤꯁꯤ ꯀꯩꯗꯅꯦꯕ increasing order of standard reduction potential ꯁꯤꯒꯤ standard reduction potential-ꯁꯤ SRP ꯍꯥꯏ ꯏꯔꯛꯀꯅꯤꯀꯣ ꯑꯌꯥꯝꯕ ꯃꯇꯝꯗ ꯁꯤ ꯀꯩꯗꯅꯦꯕ increasing order of standard reduction potential-ꯅꯦꯕ ꯃꯥꯒꯤ ꯚꯦꯂꯨ ꯐꯥꯕꯒꯤ ꯗꯔꯀꯥꯔ ꯑꯣꯏꯗꯦꯀꯣ ꯑꯩꯅ ꯍꯥꯏꯗꯣ ꯍꯥꯏꯗ꯭ꯔꯣꯖꯦꯟꯒꯤ ꯖꯦꯔꯣꯅꯤ ꯍꯥꯏꯗ꯭ꯔꯣꯖꯦꯟꯒꯤ ꯃꯊꯛꯇꯨꯅ ꯀꯔꯤ ꯅꯦꯒꯦꯇꯤꯞꯅꯤ ꯍꯥꯏꯗ꯭ꯔꯣꯖꯦꯟꯒꯤ ꯃꯈꯥꯅ ꯄꯣꯖꯤꯇꯤቭꯅꯤ ꯃꯊꯛ ꯅꯦꯒꯦꯇꯤꯞ ꯍꯥꯏꯔꯒꯁꯨ ꯑꯩꯅ ꯍꯧꯖꯤꯛ ꯉꯔꯥꯡ ꯍꯥꯏꯈꯤꯕꯗꯨꯀꯣ ꯏꯔꯛꯄ ꯃꯇꯝꯗ increasing order-ꯅꯦꯕꯀꯣ increasing order-ꯗꯨ ꯏꯔꯣ ꯐꯥꯔꯁꯇ lithium plus then potassium plus
then beryllium plus strontium 2 plus ꯀꯣ ꯁꯤꯗ ꯋꯥꯠꯇ ꯏꯔꯣꯀꯣ ꯑꯩꯅ ꯅꯍꯥꯟ ꯏꯈꯤꯕꯗ ꯋꯥꯠꯇ ꯌꯥꯎꯔꯝꯃꯣꯏ ꯄꯥꯕ ꯊꯣꯛꯇꯕ꯭ꯔꯥ ꯑꯩꯅ ꯁꯤꯗ ꯏꯔꯤꯁꯦ ꯔꯤꯗꯛꯁꯟ ꯏꯕꯅꯤꯀꯣ ꯋꯥꯇꯔꯒꯤ ꯔꯤꯗꯛꯁꯟ then zinc कोबाल्ट की प्लस करते हैं को ꯂꯤꯛ ꯕꯥꯁꯔꯀ ꯅꯥꯃꯛ ꯑꯜꯃꯟꯖꯟ ꯍꯥꯏꯗꯨꯀꯣ ꯃꯟꯒꯤ ꯃꯇꯨꯡꯗ ꯁꯤꯗ ꯋꯥꯇꯔ ꯍꯥꯞꯆꯤꯜꯂꯛꯄꯅꯤ ꯍꯥꯞꯆꯤꯜꯂꯛꯏꯀꯣ ꯃꯟꯖꯟ ꯀꯣ ꯐꯦꯀꯣꯅꯤ ꯁꯟ ꯄꯞ ꯍꯥ ꯀꯨ ꯍꯛꯒ ꯑꯗꯨꯃꯥꯏꯅ ꯂꯥꯛꯇꯣꯏꯕꯀꯣ ꯃꯤꯁꯟ ꯄꯞ ꯍꯥ ꯀꯨ ꯁꯤꯗ ꯑꯣꯏꯆ ꯑꯃ ꯍꯥꯞꯆꯤꯜꯂꯦ ꯑꯩꯅ ꯅꯍꯥꯟ ꯏꯕꯗꯨꯒꯗꯒꯤ ꯍꯥꯞꯆꯤꯜꯂꯛꯄ ꯃꯈꯩꯗꯣ ꯑꯩ ꯁꯤꯗ ꯃꯥꯔꯛ ꯇꯧꯁꯤꯜꯂꯝꯒꯦꯀꯣ ꯁꯤꯗ ꯁꯤ ꯁꯤꯜꯂꯣ ꯍꯥꯟꯅ ꯂꯣꯏꯔꯀꯥꯟꯗ ꯂꯣꯏꯔꯦ ꯍꯥꯏꯔꯛꯎꯀꯣ Rồi sao? ꯂꯣꯏꯔꯦꯀꯣ ꯅꯣꯏ ꯑꯇꯩꯁꯨ ꯍꯧꯖꯤꯛ ꯁꯤꯗ ꯌꯦꯡꯉꯣ ꯑꯩ ꯉꯁꯥꯏ ꯀꯔꯤ ꯍꯥꯏꯈꯤ ꯅꯍꯥꯟꯗꯒꯤ ꯍꯥꯏꯕꯗꯨꯀꯣ ꯁꯤꯒꯤ ꯚꯦꯂꯨꯁꯤ ꯀꯌꯥꯅꯤ ꯍꯥꯏ ꯁꯤꯒꯤ ꯚꯦꯂꯨ ꯍꯥꯏꯔꯒꯗꯤ ꯑꯩ ꯉꯥꯎꯈꯤꯒꯅꯨꯀꯣ ꯑꯩꯅ ꯁꯤꯗ ꯏꯔꯤꯕ ꯏꯂꯤꯃꯦꯟ ꯃꯈꯩꯁꯦ ꯃꯣꯏꯒꯤ ꯁꯥꯏꯗꯇ ꯃꯥꯒꯤ ꯀꯔꯤ ꯚꯦꯂꯨ ꯂꯩꯔꯝꯒꯅꯤ ꯁ꯭ꯇꯦꯟꯗꯔꯠ ꯔꯤꯗꯛꯁꯟ ꯄꯣꯇꯦꯟꯁꯤꯌꯦꯜꯒꯤ ꯚꯦꯂꯨ ꯑꯃꯃꯝ ꯄꯤꯔꯝꯒꯅꯦꯕ ꯑꯗꯨꯒꯤ ꯚꯦꯂꯨꯗꯨ ꯐꯥꯗ꯭ꯔꯒꯁꯨ ꯌꯥꯏ ꯍꯥꯏꯕꯒꯤꯅꯤꯀꯣ ꯑꯩꯅ ꯚꯦꯂꯨ ꯏꯗ꯭ꯔꯤꯁꯦ ꯀꯅꯥꯁꯨ ꯉꯝꯃꯣꯏ ꯆꯤꯟꯐꯥ ꯐꯥꯕ ꯚꯦꯂꯨ ꯏꯗ꯭ꯔꯒꯁꯨ ꯅꯪꯅ ꯐꯥꯗ꯭ꯔꯒꯁꯨ ꯀꯔꯤ ꯈꯪꯉꯤ ꯁꯤꯗ ꯍꯥꯏꯗ꯭ꯔꯣꯖꯦꯟꯒꯤꯁꯦ ꯖꯦꯔꯣꯅꯦꯕ ꯖꯦꯔꯣ ꯚꯣꯜꯠ ꯀꯣ ꯍꯥꯏꯗ꯭ꯔꯣꯖꯦꯟꯒꯤ ꯖꯦꯔꯣꯅꯤ ꯑꯗꯨꯒ ꯑꯩꯅ ꯍꯧꯖꯤꯛ ꯁꯤꯗ ꯑꯦꯔꯦꯟꯖ ꯇꯧꯔꯤꯁꯤ ꯀꯔꯤ ꯍꯥꯏ ꯏꯟꯀ꯭ꯔꯤꯖꯤꯡ ꯑꯣꯔꯗꯔ ꯑꯣꯐ ꯁ꯭ꯇꯦꯟꯗꯔꯠ ꯔꯤꯗꯛꯁꯟ ꯄꯣꯇꯦꯟꯁꯤꯌꯦꯜꯅꯦꯕꯀꯣ ꯑꯗꯨꯒ ꯏꯟꯀ꯭ꯔꯤꯖꯤꯡ ꯑꯣꯔꯗꯔꯗ ꯑꯦꯔꯦꯟꯖ ꯇꯧꯋꯦꯕ ꯃꯣꯏꯁꯦ ꯅꯪꯅ ꯁꯨꯝ ꯀꯨꯝꯍꯩ ꯃꯈꯩ ꯃꯥꯒꯤ ꯚꯦꯂꯨꯗꯨ ꯍꯦꯟꯒꯠꯂꯛꯀꯅꯤ ꯍꯥꯏꯕꯀꯣ ꯈꯪꯍꯧꯔꯦꯀꯣ ꯅꯪꯅ ꯁꯨꯃꯥꯏꯅ ꯁꯨꯝ ꯂꯥꯛꯄ ꯃꯇꯝꯗ ꯚꯦꯂꯨꯗꯨ ꯍꯦꯟꯒꯠꯂꯛꯇꯣꯏꯅꯦꯕ ꯃꯤꯟꯁ ꯁꯤꯅ 1 ꯑꯣꯏꯕ ꯇꯥꯔꯒꯗꯤ ꯁꯤꯅ ꯀꯌꯥ 2 ꯁꯨꯃꯥꯏꯅ ꯑꯗꯨꯕꯨ ꯀꯟꯗꯤꯁꯟ ꯑꯃ ꯅꯪ ꯐꯣꯂꯣ ꯇꯧꯒꯗꯕ ꯀꯔꯝꯕ ꯀꯟꯗꯤꯁꯟ
ꯑꯩꯅ ꯉꯁꯥꯏꯗꯣ ꯍꯥꯏꯗ꯭ꯔꯣꯖꯦꯟꯒꯤ ꯃꯊꯛꯇ ꯂꯩꯔꯤꯕ ꯏꯂꯤꯃꯦꯟ ꯃꯈꯩꯁꯦ ꯀꯔꯤ ꯑꯣꯏꯅꯦꯕ ꯅꯦꯒꯦꯇꯤꯚ ꯉꯥꯛꯀꯤ ꯁ꯭ꯇꯦꯟꯗꯔꯠ ꯔꯤꯗꯛꯁꯟ ꯄꯣꯇꯦꯟꯁꯤꯌꯦꯜꯒꯤ ꯚꯦꯂꯨꯗꯣ ꯑꯗꯨꯒ ꯍꯥꯏꯗ꯭ꯔꯣꯖꯦꯟꯒꯤ ꯃꯈꯥꯗ ꯂꯩꯔꯤꯕ ꯏꯂꯤꯃꯦꯟ ꯃꯈꯩꯁꯤꯒꯤ ꯁ꯭ꯇꯦꯟꯗꯔꯠ ꯔꯤꯗꯛꯁꯟ ꯄꯣꯇꯦꯟꯁꯤꯌꯦꯜꯒꯤ ꯚꯦꯂꯨꯗꯣ ꯀꯔꯤ ꯑꯣꯏꯒꯅꯤ ꯄꯣꯖꯤꯇꯤꯚ ꯉꯥꯛꯇ ꯑꯣꯏꯒꯅꯦꯕ ꯁꯄꯣꯁ ꯑꯩ ꯑꯦꯛꯖꯥꯝꯄꯜ ꯑꯃ ꯄꯤꯔꯛꯀꯦ ꯌꯦꯡꯉꯨ ꯁꯤꯗ ꯀꯣꯄꯔꯒꯤ ꯁꯄꯣꯁꯅꯤꯀꯣ ꯄꯣꯖꯤꯇꯤꯚ 1.1 ꯚꯣꯜ ꯍꯥꯏꯔꯦ ꯌꯥꯔꯦꯀꯣ ꯀꯣꯄꯔꯒꯤ ꯑꯗꯨ ꯑꯣꯏꯕ ꯇꯥꯔꯒꯗꯤ ꯃꯥꯔꯀꯔꯤꯒꯤ ꯀꯌꯥ ꯑꯣꯏꯔꯛꯀꯅꯤ ꯁꯤꯒꯤ ꯚꯦꯂꯨꯁꯤꯗꯒꯤ ꯑꯩ ꯉꯁꯥꯏ ꯏꯟꯀ꯭ꯔꯤꯖꯤꯡ ꯑꯣꯔꯗꯔꯗ ꯑꯦꯔꯦꯟꯖ ꯇꯧꯕꯅꯤ ꯍꯥꯏꯕꯅꯤꯅ ꯁꯤꯗꯒꯤ ꯚꯦꯂꯨ ꯈꯤꯇꯪ ꯍꯦꯟꯒꯠꯄ ꯑꯣꯏꯔꯛꯀꯅꯦꯕ ꯁꯄꯣꯁ 2.5 ꯍꯥꯏꯒꯦ ꯍꯥꯏꯕ꯭ꯔꯥ ꯑꯗꯨꯃꯥꯏꯅ ꯑꯣꯏꯔꯛꯀꯅꯦꯕ ꯑꯩꯅ ꯍꯥꯏꯅꯤꯡꯉꯤꯕ ꯃꯤꯅꯤꯡꯗꯤ ꯈꯪꯅꯤꯀꯣ ꯏꯟꯀ꯭ꯔꯤꯖꯤꯡ ꯑꯣꯔꯗꯔꯗꯅꯦꯕ ꯑꯗꯨꯒ ꯁꯣꯝ ꯃꯊꯛꯇꯁꯨ ꯌꯦꯡꯉꯣ ꯑꯩꯅ ꯃꯊꯛꯇꯁꯨ ꯀꯔꯤ ꯍꯥꯏ ꯏꯟꯀ꯭ꯔꯤꯖꯤꯡ ꯑꯣꯔꯗꯔꯗ ꯑꯦꯔꯦꯟꯖ ꯇꯧꯔꯤꯅꯤ ꯁꯤꯒꯤ ꯁ꯭ꯇꯦꯟꯗꯔꯠ ꯔꯤꯗꯛꯁꯟ ꯄꯣꯇꯦꯟꯁꯤꯌꯦꯜꯒꯤ ꯚꯦꯂꯨꯗꯣ ꯁꯄꯣꯁ ꯂꯤꯊꯤꯌꯝꯅ -5.2 ꯍꯥꯏꯔꯒꯗꯤ -5.2ꯗꯒꯤ ꯀꯔꯤ ꯗꯔꯀꯥꯔ ꯑꯣꯏ ꯆꯥꯎꯈꯠꯄ ꯗꯔꯀꯥꯔ ꯑꯣꯏꯕ ꯃꯔꯝꯗꯤ ꯅꯪꯅ ꯑꯦꯔꯦꯟꯖ ꯇꯧꯔꯤꯕꯁꯤ ꯏꯟꯀ꯭ꯔꯤꯖꯤꯡ ꯑꯣꯔꯗꯔꯗꯅꯦꯕ ꯑꯗꯨ -5.2ꯗꯒꯤ ꯆꯥꯎꯈꯠꯀꯦ ꯍꯥꯏꯔꯒꯗꯤ ꯃꯥꯏꯅꯁ ꯀꯌꯥ ꯂꯧꯕ ꯑꯦꯅꯤ ꯃꯁꯤꯡ ꯑꯃ ꯂꯧꯔꯣ ꯐꯤꯛꯁ ꯚꯦꯂꯨ ꯅꯠꯇꯦꯀꯣ 3.5 ꯍꯥꯏꯒꯦꯕ꯭ꯔꯥ ꯑꯗꯨ ꯑꯣꯏꯕ ꯇꯥꯔ ꯑꯅꯤꯁꯤ ꯚꯦꯂꯨ ꯀꯅꯥꯅ ꯆꯥꯎꯏ ꯃꯥꯏꯅꯁꯇꯗꯤ ꯑꯄꯤꯛꯄ ꯚꯦꯂꯨꯅ ꯆꯥꯎꯏꯅ ꯑꯗꯨꯅꯤ ꯈꯪꯅꯤꯀꯣ ꯁꯤꯝꯄꯜ ꯃꯤꯅꯤꯡꯗꯤ ꯅꯪꯅ ꯀꯥꯎꯔꯣꯏꯗꯕ ꯍꯥꯏꯕꯕꯨ ꯍꯥꯏꯗ꯭ꯔꯣꯖꯦꯟꯗ ꯖꯦꯔꯣ ꯑꯣꯏ ꯍꯥꯏꯗ꯭ꯔꯣꯖꯦꯟꯒꯤ ꯃꯊꯛ ꯃꯩ ꯀꯔꯤ ꯅꯦꯒꯦꯇꯤꯚ ꯍꯥꯏꯗ꯭ꯔꯣꯖꯦꯟꯒꯤ ꯃꯈꯥ ꯃꯩ ꯀꯔꯤ ꯄꯣꯖꯤꯇꯤꯚ ꯑꯗꯨꯒ ꯂꯩꯔꯤꯕ ꯑꯦꯔꯦꯟꯖ ꯑꯣꯔꯗꯔꯁꯤ ꯀꯩꯗꯅꯣ ꯏꯟꯀ꯭ꯔꯤꯖꯤꯡ ꯑꯣꯔꯗꯔ ꯑꯣꯐ ꯁ꯭ꯇꯦꯟꯗꯔꯠ ꯔꯤꯗꯛꯁꯟ ꯄꯣꯇꯦꯟꯁꯤꯌꯦꯜꯅꯦꯕ ꯁꯤꯃ ꯀꯥꯎꯔꯣꯏꯗꯕ ꯌꯥꯔꯦꯀꯣ ꯑꯗꯨꯒ ꯁꯤꯃꯒ ꯏꯔꯛꯑꯝꯃꯨ ꯁꯤꯃ ꯌꯥꯝ ꯃꯔꯨ ꯑꯣꯏꯀꯣ ꯀꯦꯊꯣꯗꯁꯤ ꯀꯔꯝꯕ ꯑꯣꯏꯒꯅꯤ ꯍꯥꯏꯕ ꯃꯇꯝꯗꯀꯣ ꯍꯥꯏ ꯁ꯭ꯇꯦꯟꯗꯔꯠ ꯔꯤꯗꯛꯁꯟ ꯄꯣꯇꯦꯟꯁꯤꯌꯦꯜꯒꯤ ꯚꯦꯂꯨ ꯆꯥꯎꯕꯗꯣ ꯑꯗꯨꯅ ꯀꯦꯊꯣꯗ ꯑꯣꯏꯒꯗꯕ ꯃꯤꯟꯁ ꯔꯤꯗꯛꯁꯟ ꯊꯣꯛꯀꯅꯦꯕ ꯈꯪꯉꯦꯀꯣ ꯀꯦꯊꯣꯗꯁꯤ ꯀꯔꯝꯕ ꯂꯧꯒꯅꯦꯕ ꯍꯥꯏ ꯁ꯭ꯇꯦꯟꯗꯔꯠ ꯔꯤꯗꯛꯁꯟ ꯄꯣꯇꯦꯟꯁꯤꯌꯦꯜ ꯚꯦꯂꯨꯗꯣ ꯆꯥꯎꯕꯗꯣ ꯀꯦꯊꯣꯗ ꯂꯧꯒꯅꯦꯕꯀꯣ ꯑꯗꯨꯒ ꯑꯦꯅꯣꯗꯁꯤꯅ ꯀꯅꯥ ꯂꯧꯒꯅꯤ ꯍꯥꯏꯕ ꯃꯇꯝꯗ ꯁꯤꯗꯤ ꯍꯌꯦꯡ ꯑꯦꯛꯖꯥꯝꯄꯜ ꯄꯤꯔꯛꯄ ꯃꯇꯝꯗ ꯑꯩ ꯍꯥꯏꯔꯛꯀꯦꯀꯣ ꯍꯧꯖꯤꯛ ꯉꯁꯤꯒꯤ ꯑꯣꯏꯅ ꯁꯤ ꯈꯛꯇ ꯁꯤꯜꯂꯣ ꯑꯦꯅꯣꯗꯁꯤꯅ ꯀꯅꯥ ꯂꯧꯒꯅꯤ ꯍꯥꯏꯕ ꯃꯇꯝꯗ ꯂꯣ ꯁ꯭ꯇꯦꯟꯗꯔꯠ ꯔꯤꯗꯛꯁꯟ ꯄꯣꯇꯦꯟꯁꯤꯌꯦꯜ ꯂꯧꯒꯅꯦꯕ ꯑꯩ ꯁꯄꯣꯁ ꯍꯧꯖꯤꯛ ꯑꯦꯛꯖꯥꯝꯄꯜ ꯑꯃ ꯄꯤꯔꯝꯒꯦ ꯉꯁꯥꯏꯒꯤ ꯀꯦꯁꯇ ꯁꯣꯗꯤꯌꯝ ꯀ꯭ꯂꯣꯔꯥꯏꯗ ꯑꯦꯀꯣꯁ ꯂꯧꯕ ꯃꯇꯝꯗꯀꯣ ꯀꯅꯥ ꯀꯅꯥꯗ ꯔꯤꯗꯛꯁꯟꯒꯤ ꯀꯝꯄꯤꯇꯤꯁꯟ ꯂꯥꯛꯏ ꯁꯣꯗꯤꯌꯝ ꯑꯃꯒ ꯀꯅꯥꯒ ꯋꯥꯇꯔ ꯑꯃꯒꯤ ꯀꯝꯄꯤꯇꯤꯁꯟ ꯂꯥꯛꯑꯦꯕ ꯌꯥꯔꯦꯀꯣ ꯀꯅꯥꯗ ꯔꯤꯗꯛꯁꯟꯗ ꯑꯗꯨ ꯔꯤꯗꯛꯁꯟ ꯍꯥꯏꯔꯒꯗꯤ ꯀꯔꯝꯕ ꯑꯦꯂꯦꯛꯇ꯭ꯔꯣꯗꯇ ꯊꯣꯛꯏ ꯀꯦꯊꯣꯗꯇ ꯊꯣꯛꯑꯦꯕ ꯑꯗꯨꯅ ꯅꯪ ꯍꯧꯖꯤꯛ ꯌꯦꯡꯗꯣꯏꯁꯤ ꯁꯣꯗꯤꯌꯝꯒ ꯋꯥꯇꯔꯒ ꯔꯤꯗꯛꯁꯟ ꯄꯣꯇꯦꯟꯁꯤꯌꯦꯜꯒꯤ ꯚꯦꯂꯨꯁꯤ ꯀꯅꯥꯅ ꯆꯥꯎꯒꯦ ꯌꯦꯡꯉꯣꯕ ꯑꯗꯨꯁꯨ ꯀꯅꯥꯒꯤ ꯀꯦꯁꯇ ꯔꯤꯗꯛꯁꯟꯒꯤ ꯀꯦꯁꯇ ꯁꯤꯒꯤ ꯀꯦꯁꯇ ꯍꯥꯏꯔꯒꯗꯤ ꯁꯤꯒꯤ ꯀꯦꯁꯇ ꯍꯥꯏꯁꯤ ꯔꯤꯗꯛꯁꯟꯒꯤ ꯋꯥꯇꯔꯒꯤ ꯇꯣꯉꯥꯟꯅ ꯔꯤꯑꯦꯛꯁꯟ ꯑꯃ ꯂꯩꯔꯛꯀꯅꯤꯀꯣ ꯋꯥꯇꯔꯒꯤ ꯔꯤꯗꯛꯁꯟꯒꯤ ꯔꯤꯑꯦꯛꯁꯟ ꯑꯃ ꯇꯣꯉꯥꯟꯅ ꯂꯩꯔꯛꯀꯅꯤ ꯋꯥꯇꯔꯒꯤ ꯑꯣꯛꯁꯤꯗꯦꯁꯟꯒꯤ ꯔꯤꯑꯦꯛꯁꯟ ꯑꯃ ꯇꯣꯉꯥꯟꯅ ꯂꯩꯔꯛꯀꯅꯤ ꯍꯧꯖꯤꯛꯀꯤ ꯑꯣꯏꯅꯗꯤ ꯅꯪ ꯋꯥꯇꯔꯒ ꯁꯣꯗꯤꯌꯝꯒꯁꯤ ꯔꯤꯗꯛꯁꯟ ꯄꯣꯇꯦꯟꯁꯤꯌꯦꯜꯒꯤ ꯚꯦꯂꯨꯁꯤ ꯀꯅꯥꯅ ꯆꯥꯎꯒꯦ ꯌꯦꯡꯉꯨ ꯁꯣꯗꯤꯌꯝꯒ ꯋꯥꯇꯔꯒ ꯀꯅꯥꯅ ꯆꯥꯎꯏ ꯍꯥꯏꯔꯣ ꯂꯥꯜꯂꯒꯁꯨ ꯀꯩꯁꯨ ꯀꯥꯏꯗꯦ Water. ꯋꯥꯇꯔꯅ ꯆꯥꯎꯅꯤꯀꯣ ꯃꯔꯝꯗꯤ ꯀꯩꯒꯤꯅꯣ ꯋꯥꯇꯔꯅ ꯃꯈꯥꯗ ꯂꯩꯕ ꯃꯤꯟꯁ ꯏꯟꯀ꯭ꯔꯤꯖꯤꯡ ꯑꯣꯔꯗꯔꯅꯦꯕ ꯑꯦꯔꯦꯟꯖ ꯇꯧꯔꯤꯁꯦ ꯑꯗꯨꯅ ꯅꯪ ꯉꯁꯥꯏꯒꯤ ꯃꯣꯜꯇ ꯂꯧꯕ ꯃꯇꯝꯗ ꯔꯤꯗꯛꯁꯟꯗ ꯀꯅꯥ ꯊꯣꯛꯏ ꯁꯣꯗꯤꯌꯝ ꯊꯣꯛꯄꯗꯣ ꯍꯧꯖꯤꯛꯇꯤ ꯀꯅꯥ ꯑꯣꯏꯅ ꯊꯣꯛꯑꯅꯤ ꯔꯤꯗꯛꯁꯟꯁꯦ ꯋꯥꯇꯔ ꯑꯣꯏꯅ ꯔꯤꯗꯛꯁꯟ ꯊꯣꯛꯑꯅꯦꯕ ꯌꯥꯔꯦꯀꯣ ꯆꯞ ꯃꯥꯟꯅꯅ ꯑꯦꯅꯣꯠꯇ ꯁꯤꯒꯤ ꯀꯦꯁꯇ ꯀꯅꯥ ꯀꯅꯥ ꯀꯝꯄꯤꯇꯤꯁꯟ ꯂꯩ ꯀ꯭ꯂꯣꯔꯥꯏꯗꯀ ꯀꯅꯥꯒ ꯂꯩ ꯀ꯭ꯂꯣꯔꯥꯏꯗꯀ ꯋꯥꯇꯔꯒꯅꯦꯕ ꯀꯝꯄꯤꯇꯤꯁꯟ ꯂꯩꯗꯣ ꯌꯥꯔꯦꯀꯣ ꯁꯤꯒꯤ ꯀꯦꯁꯇ ꯑꯦꯅꯣꯠꯇ ꯀꯅꯥ ꯂꯧ ꯍꯥꯏ ꯂꯣ ꯁ꯭ꯇꯦꯟꯗꯔꯠ ꯔꯤꯗꯛꯁꯟ ꯄꯣꯇꯦꯟꯁꯤꯌꯦꯜ ꯂꯩꯕ ꯀꯥꯡꯕꯨꯗꯨ ꯂꯧ ꯍꯥꯏꯕꯅꯤ ꯑꯗꯨ ꯑꯣꯏꯕ ꯇꯥꯔꯒꯗꯤ ꯁꯤꯗ ꯌꯦꯡꯉꯣ ꯀ꯭ꯂꯣꯔꯥꯏꯗꯀ ꯋꯥꯇꯔꯒ ꯀ꯭ꯂꯣꯔꯥꯏꯗ ꯊꯤꯔꯣ ꯀ꯭ꯂꯣꯔꯥꯏꯗ ꯀꯥꯏꯗ ꯌꯥꯎꯏ ꯁꯤꯗ ꯌꯥꯎꯏ ꯋꯥꯇꯔ ꯀꯥꯏ ꯌꯥꯎꯏ ꯋꯥꯇꯔꯁꯤ ꯁꯤ ꯌꯥꯎꯔꯦ ꯌꯥꯔꯦꯀꯣ ꯑꯗꯨ ꯑꯣꯏꯕ ꯇꯥꯔꯒꯗꯤ ꯂꯣ ꯁ꯭ꯇꯦꯟꯗꯔꯠ ꯔꯤꯗꯛꯁꯟ ꯄꯣꯇꯦꯟꯁꯤꯌꯦꯜ ꯀꯅꯥꯅ ꯂꯣ ꯑꯣꯏ ꯑꯅꯤꯁꯤꯗ ꯋꯥꯇꯔꯒ ꯀ꯭ꯂꯣꯔꯥꯏꯗꯀꯗ Water. ꯋꯥꯇꯔꯅ ꯑꯣꯏꯀꯣ ꯃꯔꯝꯗꯤ ꯀꯩꯒꯤꯅꯣ ꯋꯥꯇꯔꯅ ꯃꯊꯛ ꯑꯣꯏꯈꯤꯕꯒꯤ ꯑꯗꯨ ꯑꯣꯏꯕ ꯇꯥꯔꯒꯗꯤ ꯋꯥꯇꯔ ꯑꯣꯏꯅ ꯀꯩ ꯊꯣꯛꯑꯅꯤ ꯑꯣꯛꯁꯤꯗꯦꯁꯟ ꯊꯣꯛꯀꯅꯦꯕ ꯈꯪꯒꯅꯤꯀꯣ ꯁꯤꯒꯤ ꯃꯤꯅꯤꯡꯁꯦ ꯑꯗꯨꯅ ꯋꯥꯇꯔꯒꯤ ꯔꯤꯗꯛꯁꯟ ꯔꯤꯑꯦꯛꯁꯟ ꯋꯥꯇꯔꯒꯤ ꯑꯣꯛꯁꯤꯗꯦꯁꯟ ꯔꯤꯑꯦꯛꯁꯟ ꯍꯌꯦꯡ ꯏꯔꯁꯤ ꯍꯧꯖꯤꯛꯀꯤ ꯑꯣꯏꯅ ꯁꯤꯒꯤ ꯆꯥꯔꯠꯁꯤ ꯁꯤꯟꯖꯤꯜꯂꯣ ꯑꯗꯨ ꯑꯩꯅ ꯍꯥꯏꯈꯤꯕ ꯄꯣꯏꯟ ꯃꯈꯩꯗꯣ ꯅꯣꯠ ꯇꯧꯁꯤꯜꯂꯣ ꯁꯤ ꯍꯌꯦꯡꯁꯨ ꯍꯥꯏꯈꯤꯅꯤꯀꯣ ꯁꯤꯒꯤ ꯄꯣꯏꯟꯁꯤ ꯃꯨꯟꯅ ꯈꯜꯂꯣ ꯂꯣꯏꯔꯒꯗꯤ ꯂꯣꯏꯔꯦ ꯍꯥꯏꯔꯣ
ꯍꯣꯏ ꯁꯥꯔ ꯂꯣꯏꯅꯔꯦꯀꯣ ꯉꯥꯏ ꯂꯣꯏꯁꯤꯜꯂꯁꯦ ꯑꯗꯨꯗꯤ